ꯉꯁꯤ ꯁꯟꯗꯣꯛꯆꯔꯤꯕ ꯊꯧꯔꯝ ꯑꯁꯤ ꯗꯥꯏꯃꯟ ꯔꯦꯗꯤꯑꯣꯅ ꯁꯟꯗꯣꯛꯆꯕ ꯀ꯭ꯔꯥꯏꯝ ꯔꯤꯄꯣꯔꯠꯁ꯫ ꯅꯨꯄꯤ ꯑꯉꯥꯡꯁꯤꯡꯗ ꯊꯣꯛꯂꯤꯕ ꯇꯣꯉꯥꯟ ꯇꯣꯉꯥꯟꯕ ꯃꯅꯤꯄꯨꯔ ꯈꯛꯇ ꯅꯠꯇꯅ ꯏꯟꯗꯤꯌꯥꯒꯤ ꯀꯥꯆꯤꯟ ꯀꯣꯌꯥ ꯑꯃꯗꯤ ꯑꯉꯛꯄ ꯀ꯭ꯔꯥꯏꯝꯁꯤꯡ ꯑꯁꯤ ꯑꯩꯈꯣꯏꯅ ꯋꯥꯔꯤ ꯑꯣꯏꯅ ꯇꯝꯖꯗꯨꯅ ꯃꯤꯌꯥꯝꯗ ꯈꯪꯍꯟꯖꯅꯅꯕ ꯍꯣꯠꯅꯖꯕ ꯑꯗꯨꯒꯨꯝꯕ ꯄ꯭ꯔꯣꯒ꯭ꯔꯥꯝ ꯑꯃꯅꯤ, ꯀ꯭ꯔꯥꯏꯝ ꯔꯤꯄꯣꯔꯠꯁ꯫ ꯉꯁꯤ ꯑꯃꯨꯛ ꯄꯨꯗꯨꯅ ꯂꯥꯛꯆꯔꯤ ꯗꯥꯏꯃꯟ ꯔꯦꯗꯤꯑꯣꯒꯤ ꯀ꯭ꯔꯥꯏꯝ ꯔꯤꯄꯣꯔꯠꯁꯀꯤ ꯑꯅꯧꯕ ꯇꯥꯡꯀꯛ ꯑꯃ꯫ ꯉꯁꯤꯒꯤ ꯀꯦꯁ ꯑꯁꯤ ꯃꯃꯥꯡꯗ ꯇꯥꯍꯟꯖꯈ꯭ꯔꯤꯕ ꯀꯦꯁꯁꯤꯡ ꯑꯁꯤꯗꯒꯤ ꯇꯣꯞ ꯇꯣꯞꯄ ꯇꯣꯉꯥꯟꯕ ꯀꯦꯁ ꯑꯃꯈꯛꯅꯤ꯫ ꯊꯧꯗꯣꯛ ꯑꯁꯤ ꯏꯪ 2016 ꯔꯥꯟꯆꯤꯗ ꯊꯣꯛꯈꯤꯕ ꯑꯁꯦꯡꯕ ꯊꯧꯗꯣꯛ ꯑꯃꯈꯛꯅꯤ꯫ ꯏꯃꯨꯡ ꯑꯃꯈꯛꯇ ꯃꯃꯥ ꯃꯄꯥ ꯑꯃꯗꯤ ꯃꯆꯥꯅꯨꯄꯥ ꯒꯧꯇꯝ ꯑꯃꯗꯤ ꯃꯆꯥꯅꯨꯄꯤ ꯑꯍꯜ ꯅꯨꯄꯨꯔ ꯀꯧꯕꯤ ꯑꯃꯒ ꯂꯩꯔꯝꯃꯤ꯫ ꯅꯨꯄꯨꯔ ꯑꯁꯤ ꯀꯣꯜꯀꯇꯥꯗ MBA pass ꯇꯧꯔꯕ ꯃꯇꯨꯡꯗ ꯃꯍꯥꯛꯀꯤ ꯃꯪꯂꯥꯟꯗ UKꯗ ꯊꯕꯛ ꯇꯧꯗꯨꯅ ꯃꯍꯥꯛꯀꯤ ꯀꯦꯔꯤꯌꯔ ꯑꯁꯤ ꯁꯦꯝꯕ ꯃꯍꯥꯛ ꯌꯥꯝꯅ ꯄꯥꯝꯖꯈꯤ꯫ ꯃꯍꯥꯛꯀ ꯂꯨꯅ ꯇꯤꯟꯅꯕ ꯔꯖꯠ ꯀꯧꯕ ꯃꯤꯑꯣꯏ ꯑꯃ ꯂꯩꯔꯝꯃꯤ꯫ ꯔꯖꯠ ꯍꯥꯏꯔꯤꯕ ꯃꯤꯑꯣꯏ ꯑꯁꯤ ꯂꯥꯏꯔꯤꯛ ꯂꯥꯏꯁꯨ ꯍꯩꯔꯕ, ꯌꯥꯝꯅ ꯍꯩꯊꯣꯏ ꯁꯤꯡꯊꯣꯏꯕ ꯅꯨꯄꯥ ꯑꯃꯅꯤ꯫ ꯔꯖꯠꯀꯤ ꯃꯇꯦꯡꯗꯒꯤ ꯃꯍꯥꯛ UKꯗ ꯊꯕꯛ ꯇꯧꯅꯅꯕꯒꯤꯗꯃꯛ ꯑꯣꯐꯔ ꯑꯃꯈꯛ ꯐꯪꯂꯝꯃꯤ꯫ ꯃꯔꯝ ꯑꯁꯤꯅ ꯃꯍꯥꯛ ꯂꯟꯗꯟꯗ ꯆꯠꯅꯅꯕꯒꯤꯗꯃꯛ ꯚꯤꯖꯥꯅꯆꯤꯡꯕ ꯆꯦ ꯆꯥꯡ ꯄꯨꯝꯅꯃꯛ ꯂꯣꯏꯁꯤꯟꯗꯨꯅ ꯆꯠꯅꯅꯕꯒꯤꯗꯃꯛ ꯁꯦꯝ ꯁꯥꯕ ꯂꯣꯏꯈꯤ꯫ ꯃꯍꯥꯛꯅ ꯆꯠꯀꯗꯕ ꯃꯇꯝ ꯑꯗꯨꯗ ꯃꯍꯥꯛꯀꯤ ꯑꯄꯣꯛꯄꯤ ꯃꯃꯥ ꯂꯥꯏꯍꯧ ꯇꯧꯗꯨꯅ ꯌꯥꯝꯅ ꯀꯟꯅ ꯅꯥꯈꯤ꯫ ꯃꯍꯥꯛꯅ ꯃꯃꯥꯗ ꯍꯥꯏꯈꯤ, "ꯏꯃꯥ, ꯑꯩ ꯑꯩꯒꯤ ꯀꯦꯔꯤꯌꯔꯁꯦ ꯀꯣꯟꯅ ꯁꯦꯝꯂꯁꯨ ꯌꯥꯏ, ꯑꯗꯨꯕꯨ ꯏꯃꯥꯅ ꯁꯨꯃꯥꯏꯅ ꯅꯥꯗꯅ ꯂꯩꯔꯕꯗꯤ ꯑꯩ ꯊꯕꯛ ꯆꯠꯄꯁꯦ ꯑꯩ ꯆꯠꯐꯝ ꯈꯪꯗ꯭ꯔꯦ꯫ ꯏꯃꯥ, ꯑꯩ ꯀꯣꯟꯅ ꯇꯞꯅ ꯆꯠꯂꯒꯦ꯫" ꯃꯇꯝ ꯑꯗꯨꯗ ꯃꯃꯥꯅ ꯍꯥꯏꯈꯤ, "ꯑꯩꯅ ꯅꯥꯔꯤꯕꯁꯤꯗꯤ ꯂꯥꯏꯍꯧꯅꯤ, ꯍꯌꯦꯡ ꯍꯪꯆꯤꯠ ꯂꯩꯔꯒ ꯑꯗꯨꯝ ꯐꯔꯗꯧꯅꯤ꯫ ꯅꯪꯒꯤ ꯆꯠꯀꯗꯕ ꯊꯕꯛꯇꯣ ꯅꯪ ꯊꯋꯥꯏ ꯌꯥꯎꯅ ꯍꯣꯠꯅꯧꯋꯣ꯫" ꯃꯇꯝ ꯑꯗꯨꯗ ꯃꯍꯥꯛꯀꯤ ꯑꯄꯣꯛꯄ ꯁꯥꯍꯅ ꯍꯥꯏꯔꯝꯃꯤ, "ꯅꯨꯄꯨꯔ, ꯅꯪꯒꯤ ꯃꯪꯂꯥꯟ ꯑꯁꯦ ꯍꯟꯗꯛꯀꯤ ꯃꯇꯥꯡ ꯑꯁꯤꯗ ꯑꯩꯈꯣꯏꯅ ꯊꯨꯡꯍꯟꯗꯕ ꯇꯥꯔꯗꯤ ꯇꯨꯡꯗ ꯍꯌꯦꯡ ꯅꯪꯅꯁꯨ ꯅꯤꯡꯉꯝꯃꯛꯂꯣꯏ꯫ ꯑꯗꯨꯅ ꯅꯪꯅ ꯆꯠꯀꯅꯤ ꯈꯜꯂꯤꯕ ꯊꯕꯛꯇꯣ ꯑꯗꯨꯃꯛ ꯌꯥꯝꯅ ꯀꯟꯅ ꯑꯗꯨꯝ ꯍꯣꯠꯅꯧ꯫ ꯅꯪꯒꯤ ꯏꯃꯥ ꯅꯥꯕꯁꯤꯗꯤ ꯑꯗꯨꯝ ꯅꯣꯡꯃ ꯅꯤꯅꯤꯗ ꯐꯈꯤꯅꯤꯗ꯫" ꯃꯍꯥꯛꯀꯤ ꯑꯋꯥꯠ ꯑꯄꯥꯁꯤꯡ ꯃꯍꯥꯛꯀꯤ ꯃꯧꯄ꯭ꯋꯥꯅꯨꯄꯥ ꯒꯧꯇꯝ ꯁꯥꯍꯒ ꯂꯣꯏꯅꯅ ꯄꯨꯟꯅ ꯌꯦꯡꯁꯤꯜꯂꯝꯃꯤ꯫ ꯃꯇꯝ ꯑꯗꯨꯗ ꯒꯧꯇꯝꯅ ꯍꯥꯏꯈꯤ, "ꯆꯦ, ꯃꯨꯝꯕꯥꯏ ꯍꯦꯛ ꯌꯧꯕꯒ ꯃꯨꯝꯕꯥꯏ ꯌꯧꯔꯦ ꯍꯥꯏꯅ ꯃꯦꯁꯦꯖ ꯊꯥꯔꯛꯄ ꯀꯥꯎꯅꯤꯀꯣ꯫ ꯑꯗꯨꯒ ꯃꯊꯪꯒꯤ ꯅꯨꯃꯤꯠꯇ ꯂꯟꯗꯟ ꯌꯧꯕꯒ ꯃꯦꯁꯦꯖ ꯊꯥꯔꯛꯀꯗꯧꯕꯅꯤꯀꯣ, ꯀꯥꯎꯅꯤꯀꯣ꯫ ꯑꯩꯈꯣꯏ ꯃꯌꯥꯝ ꯀꯥꯎꯊꯣꯛꯈ꯭ꯔꯗꯤ ꯏꯆꯦ ꯅꯪ ꯑꯩꯅ ꯌꯥꯔꯣꯏ ꯍꯥꯏꯁꯤꯅꯤ꯫" ꯃꯇꯝ ꯑꯗꯨꯗ ꯅꯨꯄꯨꯔꯅ ꯍꯥꯏꯈꯤ, "ꯑꯉꯥꯎꯕꯣ, ꯑꯩ ꯌꯧꯕꯒ ꯍꯥꯏꯔꯛꯀꯅꯤꯌꯦ꯫ ꯁꯤꯗꯒꯤ ꯃꯨꯝꯕꯥꯏ ꯍꯦꯛ ꯌꯧꯕꯒ ꯑꯗꯨꯝ ꯑꯩ ꯌꯧꯔꯦꯅ ꯑꯗꯨꯝ ꯀꯣꯜ ꯇꯧꯔꯛꯀꯅꯤꯌꯦ꯫ ꯑꯗꯨꯒ ꯂꯟꯗꯟ ꯆꯠꯄꯗꯨꯗꯤ ꯐ꯭ꯂꯥꯏꯠ ꯃꯅꯨꯡꯗꯒꯤꯗꯤ ꯃꯦꯁꯦꯖ ꯊꯥꯕ ꯌꯥꯔꯔꯣꯏ꯫ ꯑꯗꯨꯅ ꯂꯟꯗꯟ ꯍꯦꯛ ꯌꯧꯕꯒ ꯑꯩ ꯅꯉꯣꯟꯗ ꯌꯧꯔꯦ ꯍꯥꯏꯗꯨꯅ ꯑꯩ ꯅꯉꯣꯟꯗ ꯃꯦꯁꯦꯖ ꯊꯥꯔꯛꯀꯦ꯫ ꯑꯗꯣ ꯃꯐꯝ ꯑꯗꯨꯗ ꯑꯩꯈꯣꯏꯒꯤ ꯁꯤꯝꯁꯦ, ꯑꯩꯈꯣꯏꯒꯤ ꯁꯤꯝ ꯀꯥꯔꯗꯁꯦ ꯃꯐꯝ ꯑꯗꯨꯗ ꯆꯠꯇ꯭ꯔꯒꯅ ꯑꯩ ꯄꯕ꯭ꯂꯤꯛ ꯕꯨꯠ ꯑꯃꯗꯒꯤ ꯀꯣꯜ ꯇꯧꯗꯨꯅ ꯑꯩ ꯌꯧꯔꯦ ꯍꯥꯏꯕꯗꯣ ꯑꯩ ꯁꯣꯏꯗꯅ ꯍꯥꯏꯔꯛꯀꯦ꯫ ꯀꯔꯤꯒꯤꯅꯣ ꯅꯪ ꯑꯗꯨ ꯌꯥꯝ ꯋꯥꯔꯤꯗꯨꯕꯣ? ꯌꯥꯝ ꯅꯨꯡꯉꯥꯏꯔꯦ ꯏꯆꯦ꯫ ꯑꯗꯣ ꯃꯐꯝ ꯑꯗꯨ ꯌꯧꯕꯒ ꯑꯅꯧꯕ ꯁꯤꯝ ꯑꯃ ꯂꯧꯔꯒ ꯅꯪ ꯀꯣꯜ ꯇꯧꯕ ꯀꯥꯎꯅꯤꯀꯣ꯫" ꯃꯍꯥꯛꯀꯤ ꯃꯄꯥꯅꯁꯨ, "ꯅꯨꯄꯨꯔ, ꯃꯐꯝ ꯑꯗꯨ ꯍꯦꯛ ꯌꯧꯕꯒ ꯅꯪ ꯑꯅꯧꯕ ꯁꯤꯝ ꯑꯃ ꯂꯧ꯫ ꯁꯤꯝꯗꯨ ꯍꯦꯛ ꯂꯧꯕꯒꯅꯦ, ꯅꯪꯅ ꯑꯩꯈꯣꯏ ꯌꯧꯔꯦ, ꯁꯨꯃꯥꯏꯅ ꯁꯨꯃꯥꯏꯅ ꯇꯧꯔꯦ, ꯅꯪ ꯃꯐꯝ ꯑꯗꯨꯗ ꯍꯦꯛ ꯌꯧꯕꯒ ꯅꯪ ꯈꯨꯗꯣꯡꯆꯥꯕꯁꯤꯡ ꯅꯪ ꯑꯩꯈꯣꯏꯗ ꯀꯣꯜ ꯇꯧꯔꯛꯀꯗꯕꯅꯤꯀꯣ꯫" ꯃꯇꯝ ꯑꯗꯨꯗ ꯅꯨꯄꯨꯔꯅ ꯍꯥꯏꯈꯤ, "ꯕꯕꯥ, ꯑꯩꯅ ꯍꯦꯟꯅ ꯈꯪꯉꯤ꯫ ꯑꯩ ꯕꯕꯥꯒꯤ ꯃꯤꯡꯆꯠ ꯁꯣꯛꯅꯅꯕ ꯊꯕꯛ ꯑꯃꯠꯇ ꯇꯧꯔꯣꯏ꯫ ꯑꯗꯨꯒ ꯑꯩꯅ ꯆꯠꯂꯤꯕꯁꯦ ꯑꯩꯒꯤ ꯇꯨꯡꯒꯤ ꯃꯪꯂꯥꯟ ꯑꯃꯅꯤ꯫ ꯑꯗꯨꯒ ꯑꯩꯒꯤ ꯃꯪꯂꯥꯟꯁꯤꯗ ꯑꯩꯒꯤ ꯏꯃꯥ ꯕꯕꯥ ꯑꯃꯗꯤ ꯑꯩꯒꯤ ꯏꯄ꯭ꯋꯥ ꯅꯨꯄꯥ ꯒꯧꯇꯝꯒꯤꯁꯨ ꯌꯥꯎꯔꯤꯕꯅꯤ꯫ ꯕꯕꯥ, ꯁꯣꯏꯗꯅ ꯑꯩꯅ ꯆꯠꯄꯁꯤꯗ ꯃꯥꯏ ꯄꯥꯛꯄ ꯕꯣꯔ ꯑꯗꯨ ꯄꯤꯕꯤꯌꯨ꯫" ꯃꯁꯤꯒꯤ ꯃꯇꯨꯡꯗ ꯅꯨꯄꯨꯔ ꯌꯨꯝ ꯊꯥꯗꯣꯛꯇꯨꯅ ꯃꯨꯝꯕꯥꯏꯒꯤꯗꯃꯛ ꯆꯠꯈꯤ꯫ ꯃꯨꯝꯕꯥꯏ ꯌꯧꯕꯒ ꯃꯍꯥꯛ ꯍꯣꯇꯦꯜ ꯑꯃꯗ ꯃꯍꯥꯛ ꯂꯩꯔꯝꯃꯤ꯫ ꯍꯣꯇꯦꯜ ꯑꯗꯨꯗ ꯂꯩꯕ ꯃꯇꯝꯗ ꯔꯖꯠ, ꯃꯍꯥꯛꯀꯤ ꯃꯃꯥꯟꯅꯕ ꯑꯗꯨꯅ ꯀꯣꯜ ꯇꯧꯔꯛꯈꯤ꯫ "ꯍꯥꯏ ꯕꯦꯕꯤ, ꯅꯪꯒꯤ ꯏꯟꯕꯣꯛꯁꯇ ꯆꯦꯛ ꯇꯧꯔꯕ꯭ꯔꯣ? ꯆꯦꯛ ꯇꯧꯔꯒ ꯑꯝꯇ ꯌꯦꯡꯉꯨꯅꯦ꯫" ꯃꯇꯝ ꯑꯗꯨꯗ ꯅꯨꯄꯨꯔꯅ ꯍꯥꯏꯈꯤ, "ꯑꯩ ꯌꯧꯕ ꯀꯨꯏꯗ꯭ꯔꯤꯌꯦ, ꯍꯣꯇꯦꯜ ꯌꯧꯕꯗ ꯉꯥꯏꯔꯤ꯫ ꯃꯦꯜꯗ ꯊꯥꯈ꯭ꯔꯕ꯭ꯔꯣ? ꯏꯟꯕꯣꯛꯁꯇ ꯂꯩꯔꯦ ꯍꯥꯏꯁꯤꯕꯨ ꯀꯔꯤꯅꯣ? ꯁꯣꯏꯗꯅ ꯑꯃꯨꯛꯇ ꯌꯦꯡꯉꯨ, ꯀꯩꯗꯧꯕꯒꯦ?" ꯃꯇꯝ ꯑꯗꯨꯗ ꯅꯨꯄꯨꯔꯅ ꯃꯍꯥꯛꯀꯤ ꯂꯦꯞꯇꯣꯞ ꯍꯥꯡꯗꯣꯛꯇꯨꯅ ꯏꯃꯦꯜ ꯍꯥꯡꯂꯒ ꯃꯍꯥꯛꯀꯤ ꯏꯟꯕꯣꯛꯁꯇ ꯌꯦꯡꯈꯤ꯫ ꯏꯟꯕꯣꯛꯁ ꯑꯗꯨꯗ ꯃꯍꯥꯛꯅ ꯂꯟꯗꯟꯗ ꯊꯕꯛ ꯇꯧꯒꯗꯕ ꯑꯗꯨꯒꯤ ꯑꯦꯄꯣꯏꯟꯠꯃꯦꯟꯠ ꯑꯣꯔꯗꯔ ꯆꯦ ꯑꯃ ꯏꯟꯕꯣꯛꯁꯇ ꯌꯥꯎꯔꯝꯈꯤ꯫ ꯃꯇꯝ ꯑꯗꯨꯗ ꯅꯨꯄꯨꯔ ꯌꯥꯝ ꯍꯔꯥꯎꯈꯤ꯫ "Oh my God, Rajat, thank you very much. ꯄꯨꯝꯅꯃꯛꯁꯦ ꯅꯪꯅ ꯁꯤꯟꯕꯤꯕ ꯉꯥꯛꯇꯅꯤ꯫ ꯑꯗꯣ ꯌꯥꯝ ꯊꯥꯖꯗꯦ, ꯑꯩ ꯌꯥꯝ ꯍꯔꯥꯎꯋꯦ꯫ ꯑꯩꯗꯤ ꯃꯐꯝꯗꯨꯗ ꯌꯧꯔꯒ ꯑꯦꯄꯣꯏꯟꯠꯃꯦꯟꯠ ꯑꯣꯔꯗꯔꯁꯦ ꯂꯥꯛꯀꯗ꯭ꯔꯥ ꯈꯟꯕꯅꯦ, ꯑꯗꯣ ꯃꯐꯝ ꯑꯁꯤꯗꯒꯤ ꯑꯦꯄꯣꯏꯟꯠꯃꯦꯟꯠ ꯑꯣꯔꯗꯔꯁꯤ ꯎꯔꯒ ꯆꯠꯂꯕꯅꯤꯅ ꯑꯩ ꯂꯟꯗꯟ ꯍꯦꯛ ꯌꯧꯕꯒꯗꯤ ꯊꯕꯛꯇꯨ ꯃꯐꯝ ꯑꯗꯨꯗ ꯖꯣꯏꯟ ꯇꯧꯕ ꯌꯥꯔꯅꯤꯀꯣ꯫ ꯌꯥꯝ ꯅꯨꯡꯉꯥꯏꯖꯩ꯫ ꯑꯗꯣ ꯃꯁꯤ ꯄꯨꯝꯅꯃꯛꯁꯦ ꯅꯪꯅ ꯁꯤꯟꯕꯤꯕ ꯉꯥꯛꯇꯅꯤ꯫ ꯅꯍꯥꯛꯅ ꯀꯩ ꯅꯨꯃꯤꯠꯇ ꯂꯥꯛꯀꯗꯕꯅꯣ?" ꯃꯇꯝ ꯑꯗꯨꯗ ꯔꯖꯠꯅ ꯍꯥꯏꯔꯛꯈꯤ, "ꯊꯥꯖꯗꯕ ꯍꯥꯏꯕꯁꯦ ꯃꯁꯤꯁꯨ ꯑꯉꯛꯄꯅꯤ꯫ ꯊꯥꯖꯗꯕ ꯀꯌꯥꯅ ꯊꯥꯖꯕ ꯑꯣꯏꯔꯛꯄ ꯃꯇꯝꯁꯦ, ꯃꯁꯤꯗꯁꯨ ꯇꯥꯏꯕꯪ ꯃꯤꯑꯣꯏꯕꯁꯨ ꯑꯗꯨꯝ ꯉꯥꯎꯗꯨꯅ ꯆꯠꯄꯅꯤ꯫ ꯑꯗꯨ ꯅꯪꯒꯤꯗꯃꯛꯇꯅꯤ ꯑꯩꯁꯨ ꯑꯉꯝꯕ ꯍꯣꯠꯅꯕꯅꯤ꯫ ꯑꯩ ꯍꯥꯡꯆꯤꯠꯀꯨꯝꯕ ꯂꯥꯛꯀꯦ꯫ ꯅꯪ ꯍꯥꯟꯅ ꯌꯧꯔꯝꯃꯣ, ꯑꯗꯨꯒ ꯑꯩꯅ ꯍꯥꯏꯕ ꯅꯪ ꯍꯣꯇꯦꯜ ꯑꯃꯗ ꯕꯨꯛ ꯇꯧꯗꯨꯅ ꯂꯩꯔꯝꯃꯣ꯫ ꯑꯗꯨꯒ ꯃꯐꯝ ꯑꯗꯨꯗ ꯅꯪ ꯌꯧꯕꯒ ꯑꯩꯒ ꯑꯗꯨꯝ ꯄꯥꯎ ꯐꯥꯎꯅꯔꯁꯤ꯫" ꯑꯁꯨꯝꯅ ꯔꯖꯠꯅ ꯅꯨꯄꯨꯔꯗ ꯍꯥꯏꯔꯝꯃꯤ꯫ ꯃꯊꯪꯒꯤ ꯅꯨꯃꯤꯠꯇ ꯅꯨꯄꯨꯔ ꯂꯟꯗꯟꯒꯤꯗꯃꯛ ꯁꯦꯝ ꯁꯥꯈꯤ꯫ ꯒꯧꯇꯝ ꯃꯍꯥꯛꯀꯤ ꯃꯄꯥ ꯁꯥꯍ ꯑꯃꯗꯤ ꯃꯍꯥꯛꯀꯤ ꯃꯃꯥ ꯌꯨꯝꯗ ꯃꯍꯥꯛꯀꯤ ꯃꯆꯦꯅ ꯃꯨꯝꯕꯥꯏꯗ ꯌꯧꯕ ꯃꯇꯝꯗ ꯃꯨꯝꯕꯥꯏ ꯌꯧꯔꯛꯂꯦ ꯍꯥꯏꯗꯨꯅ SMS ꯊꯥꯔꯛꯈꯤꯔꯝꯗꯦ꯫ ꯑꯃꯗꯤ ꯃꯊꯪꯒꯤ ꯅꯨꯃꯤꯠꯇ ꯂꯟꯗꯟ ꯌꯧꯈꯤꯕꯒ ꯂꯟꯗꯟ ꯌꯧꯔꯦ ꯍꯥꯏꯕꯒꯤ SMSꯁꯨ ꯂꯥꯛꯈꯤꯗꯦ꯫ ꯃꯇꯝ ꯑꯁꯤꯗ ꯒꯧꯇꯝ ꯑꯃꯗꯤ ꯃꯃꯥ ꯃꯄꯥ ꯃꯈꯣꯏ ꯋꯥ ꯇꯥꯅꯔꯝꯃꯤ꯫ "ꯀꯔꯤ ꯇꯧꯔꯖꯥꯠꯅꯣ? ꯑꯩꯈꯣꯏꯒꯤ ꯏꯆꯥꯅꯨꯄꯤꯁꯦ ꯃꯨꯝꯕꯥꯏ ꯌꯧꯕꯗꯁꯨ ꯌꯧꯔꯦꯅ ꯃꯦꯁꯦꯖ ꯊꯥꯔꯛꯇꯦ꯫ ꯐꯖꯅ ꯃꯉꯣꯟꯗ ꯁꯤꯟꯅꯈꯤꯕꯅꯤ, ꯑꯗꯨꯕꯨ ꯃꯇꯝ ꯐꯠꯇꯕꯅꯤꯅ ꯃꯨꯝꯕꯥꯏ ꯌꯧꯔꯁꯨ ꯌꯧꯔꯦ ꯍꯥꯏꯕꯗꯤ ꯃꯥ ꯍꯥꯏꯐꯝꯗꯤ ꯊꯣꯛꯄꯅꯤ꯫" ꯃꯇꯝ ꯑꯗꯨꯗ ꯃꯍꯥꯛꯀꯤ ꯃꯃꯥꯅ ꯍꯥꯏꯈꯤ, "ꯆꯤꯟꯗꯅ ꯇꯧꯕ ꯑꯣꯏꯔꯝꯒꯅꯤ, ꯀꯩꯗꯧꯔꯒꯦ? ꯃꯐꯝ ꯑꯗꯨꯗ ꯃꯊꯟꯇꯅꯤ, ꯃꯤ ꯑꯇꯣꯞꯄ ꯌꯥꯎꯕꯁꯨ ꯅꯠꯇꯦ꯫ ꯊꯕꯛ ꯆꯤꯟꯕꯒꯤ ꯑꯣꯏꯔꯝꯒꯅꯤ꯫ ꯑꯗꯨꯝ ꯀꯣꯜ ꯇꯧꯖꯔꯛꯆꯅꯤꯗ꯫" ꯒꯧꯇꯝꯅꯁꯨ ꯃꯈꯥ ꯇꯥꯅ ꯍꯥꯏꯈꯤ, "ꯏꯃꯥ, ꯕꯕꯥ, ꯍꯣꯏ, ꯑꯩꯈꯣꯏ ꯆꯦꯁꯦ ꯍꯥꯏꯗꯤ ꯍꯥꯏꯔꯝꯕꯅꯤ, ꯑꯩꯅ ꯀꯥꯎꯅꯤ ꯀꯥꯎꯅꯦꯅ ꯍꯥꯏꯕꯗꯣ꯫ ꯃꯨꯝꯕꯥꯏ ꯌꯧꯕꯗꯁꯨ ꯀꯣꯜ ꯇꯧꯔꯛꯇ꯭ꯔꯦ, ꯑꯗꯨꯒ ꯑꯦꯌꯥꯔꯄꯣꯔꯠ ꯆꯠꯂꯦ ꯍꯥꯏꯕꯁꯨ ꯍꯥꯏꯔꯛꯇꯦ꯫ ꯂꯟꯗꯟ ꯆꯠꯅꯅꯕꯒꯤ ꯐ꯭ꯂꯥꯏꯠ ꯇꯣꯡꯂꯦ ꯍꯥꯏꯕꯁꯨ ꯍꯥꯏꯔꯛꯇꯦ꯫ ꯑꯗꯨꯒ ꯌꯧꯔꯒꯁꯨ ꯌꯧꯔꯦ ꯍꯥꯏꯕ ꯋꯥꯐꯝꯁꯦ ꯍꯥꯏꯔꯛꯇꯦ꯫ ꯑꯗꯨ ꯁꯣꯏꯗꯅꯗꯤ ꯍꯥꯏꯗꯤ ꯍꯥꯏꯔꯛꯀꯅꯤ꯫ ꯃꯥ ꯃꯐꯝꯗꯨꯗ ꯁꯤꯝꯗꯣ ꯆꯠꯇꯕꯒꯤ ꯑꯣꯏꯔꯝꯕꯁꯨ ꯌꯥꯏ, ꯑꯅꯧꯕ ꯁꯤꯝ ꯑꯃ ꯂꯧꯅꯕꯒꯤ ꯍꯣꯠꯅꯕ ꯑꯣꯏꯔꯝꯕꯁꯨ ꯌꯥꯏ꯫ ꯑꯗꯨꯕꯨ ꯄꯕ꯭ꯂꯤꯛ ꯕꯨꯠ ꯑꯃꯗꯒꯤ ꯃꯥ ꯀꯣꯜ ꯇꯧꯒꯦ ꯍꯥꯏꯕꯗꯤ ꯍꯥꯏꯔꯝꯕꯅꯤ꯫" ꯑꯁꯨꯝꯅ ꯍꯥꯏꯅꯔꯤꯉꯩꯒꯤ ꯇꯥꯟꯖꯥ ꯑꯁꯤꯗ ꯒꯧꯇꯝꯒꯤ ꯐꯣꯟꯗ ꯃꯦꯁꯦꯖ ꯑꯃꯈꯛ ꯂꯥꯛꯈꯤ꯫ ꯃꯇꯝ ꯑꯗꯨꯗ ꯒꯧꯇꯝꯅ ꯍꯥꯏꯈꯤ, "ꯑꯦ, ꯑꯩꯈꯣꯏ ꯆꯦꯒꯤ ꯃꯦꯁꯦꯖꯅꯤꯅꯦ꯫ ꯏꯃꯥ, ꯕꯕꯥ, ꯑꯩꯈꯣꯏ ꯆꯦꯁꯦ ꯄꯨꯟꯁꯤ ꯁꯥꯡꯒꯅꯤ꯫ ꯃꯥꯒꯤ ꯋꯥ ꯈꯟꯅꯔꯤꯉꯩꯗ ꯃꯥꯒꯤ ꯃꯦꯁꯦꯖ ꯂꯥꯛꯑꯦ꯫ ꯑꯗꯣ ꯌꯥꯝ ꯉꯛꯂꯤꯕꯗꯤ, ꯐꯣꯟꯁꯤꯗꯤ ꯑꯩꯈꯣꯏ ꯏꯟꯗꯤꯌꯥꯒꯤ ꯐꯣꯟ ꯅꯝꯕꯔ ꯑꯗꯨꯗꯒꯤ ꯂꯥꯛꯄ ꯃꯦꯁꯦꯖꯅꯤ꯫" ꯃꯦꯁꯦꯖ ꯑꯗꯨꯗ ꯑꯁꯨꯝꯅ ꯍꯥꯏꯔꯝꯃꯤ, "ꯒꯧꯇꯝ, ꯂꯟꯗꯟꯁꯦ ꯌꯥꯝꯅ ꯐꯖꯩ꯫ ꯃꯪꯂꯩꯕꯥꯛ ꯍꯥꯏꯕꯗꯨꯅꯤ, ꯂꯥꯏꯔꯩꯕꯥꯛꯀꯤ ꯂꯝꯗꯝꯅꯤ ꯍꯥꯏꯕ ꯌꯥꯏ꯫ ꯌꯥꯝꯅ ꯅꯥꯜꯂꯦ꯫ ꯃꯐꯝ ꯑꯁꯤ ꯎꯔꯨꯕꯗ ꯄꯨꯛꯅꯤꯡꯁꯦ ꯌꯥꯝꯅ ꯍꯨꯏ꯫ ꯑꯗꯨꯒꯅꯦ, ꯅꯪ ꯈꯪꯕ꯭ꯔꯥ, ꯔꯖꯠꯁꯦ ꯌꯥꯝꯅ ꯐꯕ ꯃꯤꯅꯤ꯫ ꯑꯗꯣ ꯑꯩ ꯃꯥꯁꯦ ꯑꯩꯒꯤ ꯁ꯭ꯋꯤꯠ ꯍꯥꯔꯠꯅꯤ ꯍꯥꯏꯕ ꯌꯥꯏ꯫" ꯑꯁꯨꯝꯅ ꯃꯍꯥꯛꯅ ꯍꯥꯏꯔꯛꯄ ꯋꯥꯐꯝ ꯑꯗꯨꯗ ꯃꯃꯥ ꯃꯄꯥ ꯈꯖꯤꯛꯇꯪ ꯈꯧꯇꯛ ꯇꯧꯔꯝꯃꯤ꯫ ꯃꯔꯝꯗꯤ ꯔꯖꯠ ꯑꯃꯗꯤ ꯅꯨꯄꯨꯔ ꯁꯨꯞꯅꯇꯪꯒꯤ ꯃꯃꯥꯟꯅꯕꯅꯤ꯫ ꯑꯗꯨꯕꯨ ꯃꯍꯥꯛꯅ ꯁ꯭ꯋꯤꯠ ꯍꯥꯔꯠꯅꯤ ꯍꯥꯏꯔꯛꯄ ꯋꯥꯐꯝ ꯑꯗꯨꯗ ꯃꯃꯥ ꯑꯃꯗꯤ ꯃꯄꯥꯅ ꯈꯖꯤꯛꯇꯪ ꯄꯨꯛꯅꯤꯡꯗ ꯆꯤꯡꯅꯕ ꯑꯃ ꯐꯥꯎꯈꯤ꯫ ꯑꯁꯨꯝꯅ ꯃꯦꯁꯦꯖ ꯑꯗꯨꯗ ꯃꯍꯥꯛꯀꯤ ꯋꯥꯍꯩ ꯑꯁꯤ ꯇꯦꯟꯇꯛꯅ ꯏꯔꯝꯂꯦ꯫ ꯃꯗꯨꯒꯤ ꯃꯇꯨꯡꯗ ꯃꯃꯥ ꯃꯄꯥꯅ, "ꯀꯣꯜ ꯇꯧꯔꯒ ꯑꯝꯇ ꯍꯪꯉꯣ ꯒꯧꯇꯝ, ꯅꯆꯦꯗ ꯀꯣꯜ ꯑꯝꯇ ꯇꯧꯋꯣ, ꯐꯣꯟꯗꯣ ꯄꯥꯏꯔꯛꯄ꯭ꯔꯥ ꯌꯦꯡꯉꯣ꯫" "ꯑꯁ, ꯐꯣꯟꯁꯦ ꯑꯩꯁꯨ ꯅꯝꯃꯤꯅꯦ, ꯐꯣꯟꯁꯦ ꯄꯥꯏꯗꯦ ꯕꯕꯥ꯫ ꯑꯩꯁꯨ ꯊꯦꯡꯉꯦ, ꯑꯩ ꯀꯣꯂꯦꯖ ꯆꯠꯂꯨꯈꯤꯒꯦ꯫ ꯑꯗꯣ ꯁꯣꯏꯗꯅ ꯍꯧꯖꯤꯛ ꯍꯥꯏꯔꯛꯑꯒꯗꯤ ꯍꯣꯔꯦꯟ ꯑꯩ ꯀꯣꯂꯦꯖꯇ ꯀꯣꯜ ꯇꯧꯔꯒꯁꯨ ꯑꯩ ꯋꯥꯔꯤꯗꯣ ꯇꯝꯃꯒꯦ ꯍꯜꯂꯛꯑꯒ꯫ ꯃꯍꯥꯛꯅ ꯀꯣꯜ ꯇꯧꯔꯛꯇ꯭ꯔꯒꯅ ꯍꯣꯔꯦꯟ ꯅꯨꯡꯗꯥꯡ ꯏꯃꯥ ꯕꯕꯥ ꯑꯩꯈꯣꯏ ꯄꯨꯟꯅ ꯇꯧꯔꯁꯦ꯫" ꯑꯁꯨꯝꯅ ꯍꯥꯏꯔꯒ ꯒꯧꯇꯝꯁꯨ ꯀꯣꯂꯦꯖꯇ ꯆꯠꯈꯤ꯫ ꯃꯁꯤꯒꯤ ꯃꯈꯥ ꯇꯥꯔꯛꯄꯗ ꯅꯨꯃꯤꯗꯥꯡꯁꯨ ꯀꯣꯜ ꯇꯧꯔꯛꯂꯝꯗꯦ ꯑꯃꯗꯤ ꯃꯃꯥ ꯃꯄꯥ ꯑꯃꯗꯤ ꯒꯧꯇꯝ ꯃꯈꯣꯏ ꯄꯨꯟꯅ ꯋꯥ ꯈꯟꯅꯈꯤ꯫ "ꯑꯁ, ꯃꯥꯒꯤ ꯃꯑꯣꯡꯁꯤ ꯌꯥꯝ ꯊꯨꯅ ꯍꯣꯡꯉꯤꯗ꯫ ꯂꯟꯗꯟ ꯌꯧꯈꯤꯕꯗ ꯉꯥꯏꯔꯤ, ꯑꯗꯨꯒ ꯌꯨꯝꯗ ꯃꯍꯥꯛ ꯁꯨꯃꯥꯏꯅ ꯌꯧꯔꯦ, ꯁꯨꯃꯥꯏꯅ ꯇꯧꯔꯦ ꯍꯥꯏꯕꯁꯤ ꯍꯥꯏꯔꯛꯇ꯭ꯔꯤꯁꯤ ꯀꯔꯤꯒꯤꯅꯣ?" ꯃꯇꯝ ꯑꯗꯨꯗ ꯒꯧꯇꯝꯅ ꯐꯦꯁꯕꯨꯛ ꯑꯦꯀꯥꯎꯟꯗ ꯍꯪꯂꯝꯃꯤ꯫ ꯐꯦꯁꯕꯨꯛ ꯑꯦꯀꯥꯎꯟꯗ ꯐꯣꯇꯣ ꯑꯅꯧꯕ ꯊꯥꯒꯠꯂꯝꯃꯤ ꯑꯃꯗꯤ ꯃꯍꯥꯛꯀꯤ ꯐꯦꯁꯕꯨꯛꯇ ꯄꯣꯁ ꯑꯅꯧꯕ ꯊꯥꯒꯠꯂꯝꯃꯤ꯫ ꯃꯍꯥꯛꯀꯤ ꯄꯣꯁ ꯑꯗꯨꯗ, "ꯐ꯭ꯔꯦꯟꯁ, ꯑꯩ ꯌꯥꯝ ꯅꯨꯡꯉꯥꯏ꯫ ꯂꯟꯗꯟꯗ ꯂꯩꯕꯁꯦ ꯑꯩ ꯌꯧꯕꯗ ꯉꯥꯏꯔꯤ, ꯑꯗꯣ ꯑꯩ ꯊꯕꯛꯁꯨ ꯃꯐꯝ ꯑꯁꯤꯗ ꯐꯪꯂꯦ꯫ ꯑꯗꯣ ꯃꯐꯝ ꯑꯁꯤ ꯎꯔꯨꯕꯗꯗꯤ ꯑꯩ ꯃꯪꯂꯩꯕꯥꯛꯇ ꯂꯩꯕꯒ ꯆꯞ ꯃꯥꯟꯅꯔꯦ꯫ ꯑꯁꯨꯛ ꯐꯖꯈ꯭ꯔꯕ ꯃꯐꯝ ꯑꯃꯗ ꯑꯩꯅ ꯊꯕꯛ ꯇꯧꯒꯅꯤ ꯍꯥꯏꯕꯁꯦ ꯑꯩꯅ ꯊꯥꯖꯗꯦ꯫ ꯑꯁ, ꯑꯩ ꯌꯥꯝꯅ ꯅꯨꯡꯉꯥꯏ꯫" ꯃꯍꯥꯛꯅ ꯑꯁꯨꯝꯅ ꯍꯥꯏꯕ ꯋꯥꯍꯩꯒ ꯂꯣꯏꯅꯅ ꯂꯟꯗꯟꯒꯤ ꯐꯖꯕ ꯐꯣꯇꯣ ꯈꯔꯒ ꯊꯥꯒꯠꯂꯝꯃꯤ꯫ ꯐꯣꯇꯣ ꯑꯗꯨꯗ ꯃꯍꯥꯛ ꯃꯁꯥꯗꯤ ꯌꯥꯎꯔꯝꯗꯦ꯫ ꯑꯗꯨꯕꯨ ꯃꯍꯥꯛꯅ ꯊꯥꯒꯠꯂꯤꯕ ꯐꯣꯇꯣꯁꯤꯡ ꯑꯗꯨꯗ ꯃꯍꯥꯛꯀꯤ ꯃꯔꯨꯞ ꯃꯄꯥꯡꯁꯤꯡꯅ ꯂꯥꯏꯛ ꯌꯥꯝꯅ ꯇꯧꯔꯝꯃꯤ꯫ ꯃꯁꯤꯗ ꯒꯧꯇꯝꯅ ꯃꯍꯥꯛꯀꯤ ꯃꯆꯦ ꯑꯁꯤ ꯂꯟꯗꯟꯗ ꯍꯦꯛ ꯌꯧꯈꯤꯕꯒ ꯃꯐꯝ ꯑꯗꯨꯒꯤ ꯐꯖꯕꯁꯤꯡꯗ ꯐꯣꯇꯣ ꯀꯥꯞꯇꯨꯅ ꯇꯧꯔꯤꯕꯁꯤꯅꯗꯤ ꯃꯍꯥꯛ ꯊꯕꯛ ꯆꯤꯟꯕꯒꯤ ꯑꯣꯏꯔꯝꯒꯅꯤ꯫ ꯑꯗꯨꯕꯨ ꯃꯍꯥꯛꯀꯤ ꯃꯔꯨꯞ ꯃꯄꯥꯡꯁꯤꯡꯗ ꯃꯍꯥꯛꯅ ꯄꯣꯁ ꯇꯧꯔꯛꯂꯤꯕ ꯑꯁꯤꯅꯗꯤ ꯃꯍꯥꯛ ꯇꯦꯛꯇ ꯀꯥꯏꯗꯅ ꯃꯐꯝ ꯑꯗꯨꯗ ꯂꯩꯔꯦ ꯍꯥꯏꯕ ꯑꯁꯤꯅꯤ ꯑꯁꯨꯝꯅ ꯈꯟꯈꯤ꯫ ꯃꯍꯥꯛꯀꯤ ꯃꯃꯥꯅ ꯍꯥꯏꯈꯤ, "ꯊꯕꯛ ꯌꯥꯝꯅ ꯆꯤꯟꯕꯒꯤ ꯑꯣꯏꯔꯝꯒꯅꯤ, ꯑꯅꯧꯕ ꯁꯤꯝ ꯂꯧꯕ ꯃꯍꯥꯛ ꯌꯥꯗ꯭ꯔꯤꯕ ꯖꯥꯠꯂꯥ?" ꯑꯁꯨꯝꯅ ꯍꯥꯏꯈꯤ꯫ ꯃꯁꯤꯒꯤ ꯃꯇꯨꯡꯗ ꯑꯅꯧꯕ ꯃꯦꯁꯦꯖ ꯑꯃ ꯒꯧꯇꯝꯗ ꯑꯃꯨꯛ ꯊꯥꯔꯛꯈꯤ꯫ "ꯒꯧꯇꯝ, ꯑꯁ, ꯑꯩ ꯃꯇꯝꯁꯦ ꯄꯨꯔꯥ ꯁꯪꯗ꯭ꯔꯦ, ꯅꯣꯏ ꯋꯥꯔꯧꯔꯝꯃꯅꯤ, ꯑꯩ ꯌꯥꯝ ꯕꯤꯖꯤ ꯑꯣꯏꯔꯦ꯫ ꯑꯗꯣ ꯉꯁꯤꯗꯤ ꯔꯖꯠꯅ ꯏꯇꯥꯂꯤꯌꯥꯟ ꯐꯨꯗ ꯑꯃ ꯁꯦꯝꯃꯦ꯫ ꯑꯁ, ꯃꯍꯥꯛꯁꯦ ꯀꯨꯛ ꯌꯥꯝꯅ ꯍꯩ, ꯊꯣꯡꯕ ꯊꯥꯛꯄꯁꯦ ꯃꯍꯥꯛꯁꯦ ꯌꯥꯝ ꯍꯩ, ꯊꯥꯖꯗꯅ꯫ ꯑꯗꯣ ꯔꯖꯠꯁꯦ ꯌꯥꯝꯅ ꯐꯕ ꯃꯤꯅꯤ꯫ ꯊꯕꯛꯀꯤ ꯃꯐꯝꯅꯤ ꯍꯥꯏꯇꯥꯔꯦ ꯑꯩꯅ ꯂꯩꯔꯤꯕ ꯃꯐꯝꯁꯦ꯫ ꯖꯥꯠ ꯕꯤꯖꯥꯠꯀꯤ ꯈꯦꯠꯅꯕ ꯂꯩꯇꯦ, ꯑꯗꯨꯒ ꯃꯐꯝꯁꯦ ꯑꯁꯦꯡꯕ ꯇꯁꯦꯡꯅꯃꯛꯀꯤ ꯁ꯭ꯋꯔꯒꯅꯤ ꯍꯥꯏꯕ ꯌꯥꯏ꯫ ꯑꯃꯨꯕ, ꯑꯉꯧꯕ ꯀꯔꯤꯝꯇ ꯈꯦꯠꯅꯕ ꯂꯩꯇꯦ꯫ ꯃꯐꯝ ꯑꯁꯤꯗ ꯃꯔꯨꯑꯣꯏꯅ ꯊꯕꯛ ꯁꯨꯕ ꯃꯤꯒꯤ ꯂꯝꯗꯒꯤ ꯂꯥꯛꯄ ꯃꯤꯁꯤꯡꯁꯦ ꯌꯥꯝꯅ ꯏꯖꯠ ꯇꯧꯏ꯫ ꯑꯗꯨꯅ ꯃꯐꯝ ꯑꯁꯤ ꯌꯥꯝꯅ ꯅꯨꯡꯉꯥꯏ꯫" ꯋꯥꯐꯝ ꯑꯁꯤꯈꯛ ꯃꯍꯥꯛꯀꯤ ꯃꯦꯁꯦꯖꯇ ꯍꯥꯏꯔꯝꯃꯤ꯫ ꯅꯨꯄꯨꯔꯒꯤ ꯃꯄꯥꯅ ꯅꯨꯄꯨꯔꯒꯤ ꯋꯥꯐꯝꯁꯤꯡ ꯑꯗꯨꯗ ꯃꯍꯥꯛꯅ ꯍꯥꯏꯔꯝꯃꯤ, "ꯅꯨꯄꯨꯔꯒꯤ ꯋꯥꯐꯝꯁꯤꯡ ꯑꯁꯤ ꯍꯥꯟꯅꯒ ꯌꯥꯝꯅ ꯈꯦꯠꯅꯔꯦ꯫ ꯃꯍꯥꯛꯅ ꯍꯥꯏꯔꯤꯕ ꯋꯥꯐꯝꯁꯤꯡ ꯑꯁꯤ, ꯑꯁꯤꯒꯨꯝꯕ ꯋꯥꯉꯥꯡ ꯁꯉꯥꯡꯁꯦ ꯍꯥꯟꯅꯗꯤ ꯃꯍꯥꯛ ꯌꯥꯝꯅ ꯍꯥꯏꯗꯕꯅꯤ꯫ ꯃꯍꯥꯛꯁꯤ ꯌꯥꯝꯅ ꯍꯣꯡꯂꯦ꯫ ꯑꯗꯨꯕꯨ ꯃꯐꯝ ꯑꯗꯨꯒꯤ ꯐꯖꯕ, ꯃꯐꯝ ꯑꯗꯨꯒꯤ ꯆꯥꯎꯈꯠꯄꯒꯤ ꯃꯐꯝ ꯑꯗꯨꯗ ꯂꯩꯕꯗꯨꯗ ꯃꯍꯥꯛꯀꯤ ꯄꯨꯛꯅꯤꯡꯁꯤ ꯍꯣꯡꯈ꯭ꯔꯕ ꯖꯥꯠꯂꯥ?" ꯑꯁꯨꯝꯅ ꯃꯄꯥꯅ ꯍꯥꯏꯔꯝꯃꯤ꯫ ꯒꯧꯇꯝꯅ ꯑꯃꯨꯛ ꯍꯥꯏꯔꯝꯃꯤ, "ꯆꯦꯇꯤꯡ ꯑꯃꯗꯤ ꯐꯦꯁꯕꯨꯛꯇꯗꯤ ꯃꯍꯥꯛ ꯑꯗꯨꯝ ꯑꯦꯛꯇꯤꯚ ꯑꯣꯏ, ꯑꯗꯨꯕꯨ ꯃꯦꯁꯦꯖ ꯊꯥꯕ ꯃꯇꯝꯗꯁꯨ ꯃꯦꯁꯦꯖ ꯑꯗꯨꯝ ꯍꯜꯂꯛꯏ꯫ ꯐꯣꯟꯗꯤ ꯁꯨꯡꯇꯧ ꯇꯧꯔꯛꯇꯦ꯫ ꯑꯩꯈꯣꯏꯅ ꯐꯣꯟ ꯇꯧꯕꯗꯁꯨ ꯃꯥꯅ ꯄꯥꯏꯗꯕꯩ ꯃꯔꯝꯁꯤ ꯀꯔꯤꯅꯣ?" ꯃꯇꯝ ꯑꯗꯨꯗ ꯃꯍꯥꯛꯀꯤ ꯃꯃꯥꯅ ꯍꯥꯏꯈꯤ, "ꯂꯩꯔꯤꯕꯗꯣ ꯃꯐꯝꯗꯣ ꯏꯪꯂꯦꯟꯅꯦ, ꯏꯪꯂꯦꯟ꯫ ꯊꯕꯛ ꯇꯧꯕꯒꯤꯅꯦ, ꯃꯊꯟꯇ ꯊꯕꯛ ꯇꯧꯕꯒꯤ ꯑꯣꯏꯔꯝꯒꯅꯤ꯫ ꯃꯍꯥꯛꯀꯤ ꯃꯇꯦꯡ ꯄꯥꯡꯕꯤꯅꯕ ꯃꯤ ꯀꯅꯥꯝꯇ ꯂꯩꯕꯁꯨ ꯅꯠꯇꯦ꯫ ꯀꯔꯤꯅꯣ? ꯑꯗꯨꯝ ꯇꯞꯅ ꯑꯗꯨꯝ ꯇꯧꯖꯔꯛꯆꯅꯤ꯫ ꯅꯣꯏꯅ ꯌꯥꯝꯅ ꯄꯥꯈꯠꯈ꯭ꯔꯦ ꯅꯣꯏ ꯅꯄꯥꯝꯆꯥꯁꯤꯅ꯫" ꯑꯁꯨꯝꯅ ꯅꯨꯄꯨꯔ ꯇꯞꯅ ꯇꯞꯅ ꯍꯧꯈꯤꯕꯅ ꯊꯥ ꯑꯃ ꯐꯥꯔꯛꯂꯝꯃꯤ꯫ ꯊꯥ ꯑꯃ ꯐꯥꯔꯕꯁꯨ ꯅꯣꯡꯃꯇ ꯐꯣꯟ ꯇꯧꯔꯛꯈꯤꯗꯦ꯫ ꯏꯃꯨꯡ ꯃꯅꯨꯡꯅ ꯐꯣꯟ ꯇꯧꯕꯗꯁꯨ ꯃꯍꯥꯛ ꯄꯥꯏꯈꯤꯔꯝꯗꯦ꯫ ꯏꯃꯨꯡ ꯃꯅꯨꯡꯒꯤ ꯃꯃꯥ ꯃꯄꯥ ꯑꯃꯗꯤ ꯒꯧꯇꯝ ꯌꯥꯝꯅ ꯋꯥꯔꯝꯃꯤ꯫ ꯀꯔꯤꯒꯤꯗꯃꯛꯇ ꯃꯍꯥꯛꯅ ꯀꯣꯜ ꯇꯧꯔꯛꯇ꯭ꯔꯤꯕꯅꯣ? ꯁꯨꯞꯅꯇꯪꯒꯤ ꯃꯦꯁꯦꯖꯇ ꯃꯍꯥꯛꯅ ꯍꯜꯂꯛꯂꯤꯕꯁꯤ ꯀꯔꯤꯅꯣ ꯍꯥꯏꯕ ꯑꯁꯤꯒꯤ ꯃꯇꯥꯡꯗ ꯃꯈꯣꯏ ꯋꯥ ꯇꯥꯅꯈꯤ꯫ ꯃꯄꯥꯅ ꯒꯧꯇꯝꯗ ꯃꯈꯣꯏ ꯑꯅꯤ ꯇꯨꯃꯤꯟꯅ ꯋꯥꯔꯤ ꯁꯥꯟꯅꯗꯨꯅ ꯃꯄꯥꯅ ꯍꯥꯏꯔꯛꯈꯤ, "ꯒꯧꯇꯝ, ꯑꯩꯅ ꯈꯜꯂꯤꯕꯁꯤ ꯅꯪꯁꯨ ꯈꯟꯕ꯭ꯔꯥ?" "ꯍꯣꯏ ꯕꯕꯥ, ꯑꯩꯁꯨ ꯈꯜꯂꯤ꯫" ꯃꯇꯝ ꯑꯗꯨꯗ ꯃꯄꯥꯅ ꯍꯥꯏꯈꯤ, "ꯃꯦꯁꯦꯖ ꯈꯛꯇꯅꯤ ꯃꯍꯥꯛꯅ ꯍꯥꯏꯔꯤꯕꯁꯤ꯫ ꯀꯔꯤꯒꯤꯗꯃꯛꯇ ꯀꯣꯜ ꯇꯧꯔꯛꯇ꯭ꯔꯤꯕꯅꯣ ꯍꯥꯏꯕꯁꯤ꯫ ꯃꯦꯁꯦꯖꯇ ꯊꯥꯔꯛꯂꯤꯕ ꯋꯥꯐꯝꯁꯤꯡ ꯑꯁꯤꯁꯨ ꯃꯍꯥꯛ ꯃꯁꯥ ꯈꯛꯀꯤ ꯑꯣꯏꯕ ꯋꯥ ꯉꯥꯛꯇꯅꯤ꯫ ꯃꯍꯥꯛꯀꯤ ꯃꯃꯥ ꯅꯥꯕ ꯑꯁꯤꯁꯨ ꯅꯣꯡꯃꯇ ꯍꯪꯗꯦ꯫ ꯃꯍꯥꯛꯅ ꯀꯣꯜꯀꯇꯥꯗ ꯂꯩꯕ ꯃꯇꯝ, ꯂꯥꯏꯔꯤꯛ ꯇꯝꯂꯤꯉꯩ ꯃꯇꯝꯗ, ꯏꯃꯥ ꯅꯥꯔꯤꯕ꯭ꯔꯥ, ꯒꯧꯇꯝ ꯀꯝꯗꯧꯔꯤ, ꯕꯕꯥ ꯀꯔꯤ ꯆꯥꯔꯦ, ꯃꯤꯀꯨꯞ ꯈꯨꯗꯤꯡꯃꯛꯀꯤ ꯃꯍꯥꯛ ꯀꯣꯜꯀꯇꯥꯗ ꯃꯍꯥꯛꯅ MBA ꯇꯝꯕ ꯃꯇꯝꯗꯗꯤ ꯑꯗꯨꯃꯛ ꯍꯥꯏꯔꯛꯈꯤ꯫ ꯑꯗꯨꯕꯨ ꯃꯍꯥꯛꯀꯤ ꯃꯑꯣꯡꯁꯤ ꯈꯔꯗꯤ ꯊꯨꯅ ꯍꯣꯡꯃꯟꯈ꯭ꯔꯦ꯫" ꯃꯇꯝ ꯑꯗꯨꯗ ꯃꯍꯥꯛꯀꯤ ꯃꯃꯥꯅ ꯍꯥꯏꯔꯛꯈꯤ, "ꯅꯈꯣꯏꯕꯨ ꯔꯖꯠꯀꯤ ꯅꯝꯕꯔ ꯈꯪꯗ꯭ꯔꯣ? ꯔꯖꯠꯇ ꯑꯝꯇꯪ ꯀꯣꯜ ꯇꯧꯗꯅ, ꯔꯖꯠꯇ ꯀꯣꯜ ꯇꯧꯔꯒ ꯀꯔꯤꯅꯣ ꯀꯔꯤꯅꯣ ꯈꯔ ꯍꯪꯉꯨꯗꯅ꯫" ꯃꯇꯝ ꯑꯗꯨꯗ ꯒꯧꯇꯝꯅ ꯍꯥꯏꯈꯤ, "ꯏꯃꯥ, ꯔꯖꯠꯀꯤ ꯅꯝꯕꯔꯗꯤ ꯏꯆꯦꯅꯁꯨ ꯄꯤꯔꯝꯗꯦ꯫ ꯑꯩꯈꯣꯏꯒ ꯔꯖꯠꯀꯗꯤ ꯀꯥ ꯍꯦꯟꯅ ꯈꯪꯅꯕꯁꯨ ꯅꯠꯇꯦ꯫ ꯑꯗꯨꯕꯨ ꯑꯩ ꯃꯥꯒꯤ ꯐꯦꯁꯕꯨꯛꯇ, ꯑꯩ ꯃꯦꯁꯦꯟꯖꯔꯗ ꯑꯩ ꯍꯪꯂꯒꯦ꯫" ꯑꯁꯨꯝꯅ ꯒꯧꯇꯝꯅ ꯐꯦꯁꯕꯨꯛꯇ ꯍꯪꯂꯝꯃꯤ, "ꯍꯥꯏ, ꯔꯖꯠ, ꯑꯩ ꯒꯧꯇꯝꯅꯤ꯫ ꯑꯩꯈꯣꯏ ꯆꯦꯗꯣ ꯅꯍꯥꯟ ꯌꯧꯈꯤꯕ ꯅꯨꯃꯤꯠꯇꯒꯤ ꯉꯁꯤ ꯐꯥꯎꯕ ꯀꯔꯤꯒꯨꯝꯕ ꯀꯣꯜ ꯑꯃꯠꯇ ꯇꯧꯔꯛꯇꯦ꯫ ꯊꯕꯛꯅ ꯊꯋꯥꯏꯅꯤ ꯍꯥꯏꯗꯅ ꯊꯕꯛꯇ ꯑꯗꯨꯝ ꯂꯨꯞꯇꯅ ꯂꯩꯈ꯭ꯔ ꯃꯥꯜꯂꯦ꯫ ꯑꯗꯨ ꯌꯥꯔꯕꯗꯤ ꯅꯪꯁꯨ ꯃꯐꯝꯗꯨꯗ ꯂꯩꯃꯤꯟꯅꯕꯅꯤꯅ ꯀꯣꯜ ꯑꯃꯨꯛꯇꯪ ꯇꯧꯍꯟꯕꯤꯔꯗꯤ ꯌꯥꯝ ꯅꯨꯡꯉꯥꯏꯖꯒꯅꯤ꯫ ꯑꯩꯈꯣꯏ ꯄꯥꯎꯈꯨꯝ ꯉꯥꯏꯖꯔꯤ꯫" ꯑꯁꯨꯝꯅ ꯃꯍꯥꯛꯅ ꯃꯦꯁꯦꯟꯖꯔꯗ ꯍꯥꯏꯈꯤ꯫ ꯃꯁꯤꯒꯤ ꯃꯇꯨꯡꯗ ꯒꯧꯇꯝꯗ ꯃꯦꯁꯦꯟꯖꯔꯗ ꯔꯖꯠꯅ ꯍꯜꯂꯛꯂꯝꯃꯤ, "ꯍꯥꯏ ꯒꯧꯇꯝ, ꯅꯈꯣꯏꯒꯤ ꯆꯦꯗꯣ ꯑꯁ ꯊꯕꯛ ꯌꯥꯝꯅ ꯀꯟꯈ꯭ꯔꯦ꯫ ꯃꯥꯗꯤ ꯄꯨꯔꯥ ꯊꯕꯛꯀꯤ ꯅꯨꯄꯤ ꯑꯣꯏ ꯂꯩꯔꯝꯃꯤ꯫ ꯑꯗꯣ ꯃꯐꯝ ꯑꯁꯤꯗ ꯂꯩꯕꯗ ꯃꯥꯗꯤ ꯄꯨꯔꯥ ꯉꯥꯎꯈ꯭ꯔꯦ꯫ ꯑꯗꯣ ꯃꯥ ꯌꯥꯝꯅ ꯇꯦꯛꯇ ꯀꯥꯏꯗꯅ ꯂꯩꯔꯤ꯫ ꯑꯗꯨ ꯊꯕꯛꯁꯦ ꯈꯤꯇꯪꯗꯤ ꯑꯩꯈꯣꯏꯒꯤ ꯑꯆꯦꯠꯄ ꯊꯕꯛꯅꯤ ꯍꯥꯏꯇꯥꯔꯦ꯫ ꯑꯗꯨꯅ ꯊꯕꯛꯁꯤꯅ ꯀꯟꯃꯟꯈꯤꯕꯅ ꯃꯍꯥꯛ ꯍꯥꯏꯔꯛꯇꯕ ꯑꯣꯏꯔꯝꯒꯅꯤ꯫ ꯑꯗꯨ ꯅꯍꯥꯟꯗꯒꯤ ꯃꯥ ꯀꯣꯜ ꯇꯧꯗꯦ ꯍꯥꯏꯁꯤꯕꯨ ꯀꯔꯤꯒꯤꯅꯣ? ꯑꯩ ꯍꯣꯔꯦꯟ ꯉꯥꯡꯒꯦ꯫ ꯑꯗꯨ ꯃꯉꯣꯟꯗ ꯑꯩ ꯁꯣꯏꯗꯅꯃꯛꯀꯤ ꯚꯤꯗꯤꯑꯣ ꯀꯣꯜ ꯇꯧꯍꯜꯂꯛꯀꯦ꯫ ꯁꯣꯏꯗꯅ ꯍꯣꯔꯦꯟ ꯅꯨꯡꯗꯥꯡꯗꯤ ꯑꯗꯨꯝ ꯋꯥꯔꯤ ꯁꯥꯟꯅꯅꯕꯁꯦ ꯇꯧꯔꯣ꯫ ꯑꯩ ꯃꯉꯣꯟꯗꯁꯨ ꯈꯔ ꯆꯩꯒꯦ꯫ ꯑꯗꯨꯕꯨ ꯅꯈꯣꯏ ꯃꯁꯤꯃꯗꯤ ꯈꯪꯉꯣ, ꯃꯍꯥꯛ ꯊꯕꯛꯁꯦ ꯑꯁꯨꯛꯀꯤ ꯃꯇꯤꯛ ꯆꯤꯟꯕ, ꯑꯗꯨ ꯊꯕꯛ ꯆꯤꯟꯕꯁꯤꯅ ꯇꯧꯕ ꯁꯣꯏꯗꯅ ꯑꯣꯏꯔꯝꯒꯅꯤ꯫ ꯑꯩ ꯁꯣꯏꯗꯅ ꯍꯥꯏꯒꯦ꯫" ꯑꯁꯨꯝꯅ ꯃꯦꯁꯦꯟꯖꯔꯗ ꯔꯖꯠꯅ ꯍꯜꯂꯛꯂꯝꯃꯤ꯫ ꯃꯁꯤꯒꯤ ꯃꯇꯨꯡꯗ ꯔꯖꯠꯅ ꯍꯥꯏꯔꯕꯁꯨ ꯃꯈꯣꯏꯗ ꯐꯣꯟ ꯇꯧꯔꯛꯄꯁꯨ ꯂꯩꯈꯤꯗꯦ ꯑꯃꯗꯤ ꯚꯤꯗꯤꯑꯣ ꯀꯣꯜ ꯇꯧꯔꯛꯄꯁꯨ ꯂꯩꯈꯤꯗꯦ꯫ ꯒꯧꯇꯝꯅ, "ꯕꯕꯥ, ꯏꯆꯦꯁꯦ ꯌꯥꯝꯅ ꯊꯥꯖꯗꯦ꯫ ꯃꯍꯥꯛ ꯂꯟꯗꯟꯗ ꯂꯩꯕꯗ ꯑꯩꯈꯣꯏ ꯄꯨꯝꯅꯃꯛ ꯀꯥꯎꯈ꯭ꯔꯦ꯫ ꯃꯍꯥꯛ ꯃꯁꯥ ꯈꯛꯇꯒꯤ ꯈꯟꯕꯅꯤ ꯍꯥꯏꯕꯁꯦ ꯑꯩ ꯈꯪꯂꯛꯂꯦ꯫ ꯑꯁꯨꯝꯅ ꯑꯩꯈꯣꯏꯒꯤ ꯏꯆꯦꯅ ꯁꯨꯃꯥꯏꯅ ꯍꯣꯡꯉꯛꯀꯅꯤ ꯍꯥꯏꯕꯁꯦ ꯕꯕꯥ, ꯑꯩ ꯊꯥꯖꯔꯨꯗꯦ꯫ ꯃꯍꯥꯛꯀꯤ ꯄꯨꯟꯁꯤꯒꯤ ꯃꯪꯂꯥꯟ ꯑꯃ ꯐꯪꯂꯕꯅꯤ ꯍꯥꯏꯗꯨꯅ ꯑꯩꯈꯣꯏ ꯄꯨꯝꯅꯃꯛ ꯀꯥꯎꯕ ꯍꯥꯏꯕꯁꯤꯗꯤ ꯕꯕꯥ, ꯏꯆꯦꯒꯤ ꯃꯑꯣꯡ ꯑꯁꯤ ꯈꯔꯗꯤ ꯍꯦꯟꯃꯜꯂꯤ꯫" ꯃꯇꯝ ꯑꯗꯨꯗ ꯃꯄꯥ ꯁꯥꯍꯅ ꯍꯥꯏꯈꯤ, "ꯒꯧꯇꯝ, ꯅꯪꯒꯤ ꯅꯆꯦꯁꯦ ꯑꯩꯅ ꯈꯟꯕꯗ ꯇꯣꯞ ꯁꯦꯀ꯭ꯔꯦꯠꯀꯤ ꯊꯕꯛ ꯑꯃ ꯇꯧꯔꯕ꯭ꯔꯥ ꯍꯥꯏꯕꯁꯤꯅꯤ꯫ ꯃꯔꯝ ꯑꯁꯤꯅ ꯑꯩꯈꯣꯏꯗ ꯋꯥ ꯉꯥꯡꯕ, ꯋꯥꯔꯤ ꯁꯥꯕ ꯌꯥꯗꯕꯒꯨꯝꯕ ꯂꯩꯔꯕ ꯖꯥꯠꯂꯥ? ꯃꯗꯨꯅ ꯑꯣꯏꯔꯝꯕꯁꯨ ꯌꯥꯏꯅ ꯈꯜꯂꯤ꯫" ꯒꯧꯇꯝꯅ ꯍꯥꯏꯈꯤ, "ꯃꯦꯁꯦꯖ ꯊꯥꯕꯅ ꯌꯥꯔꯒ, ꯐꯦꯁꯕꯨꯛ ꯄꯥꯏꯕꯅ ꯌꯥꯔꯒ ꯀꯔꯤꯒꯤ ꯐꯣꯟ ꯇꯧꯕ ꯌꯥꯔꯣꯏꯗꯣꯏꯅꯣ ꯕꯕꯥ? ꯃꯁꯦ ꯃꯥꯒꯤꯁꯦ ꯇꯧꯒꯦ ꯌꯥꯎꯅ ꯇꯧꯕ ꯃꯥꯜꯂꯦ꯫" ꯃꯇꯝ ꯑꯗꯨꯗ ꯒꯧꯇꯝꯒꯤ ꯃꯃꯥꯅ ꯍꯥꯏꯔꯛꯈꯤ, "ꯃꯣꯏ ꯕꯕꯥ, ꯅꯨꯄꯨꯔꯁꯦ ꯑꯩꯒꯤ ꯋꯥꯈꯜꯗꯗꯤ ꯑꯋꯥꯕ ꯇꯥꯕ ꯃꯥꯜꯂꯦ꯫ ꯃꯥꯅ ꯊꯥꯔꯛꯂꯤꯕ ꯃꯦꯁꯦꯖꯁꯤꯡ ꯑꯗꯨꯗ ꯃꯍꯥꯛꯀꯤ ꯋꯥꯍꯩ ꯃꯥꯟꯗꯕ ꯌꯥꯝꯅ ꯌꯥꯎꯏ꯫ ꯃꯗꯨꯅ ꯑꯩꯈꯣꯏꯗ ꯀꯔꯤꯒꯨꯝꯕ ꯏꯪꯒꯤꯠ ꯑꯃ ꯄꯤꯔꯕ꯭ꯔꯥ? ꯃꯍꯥꯛꯁꯦ ꯑꯋꯥꯕ ꯇꯥꯔꯦ, ꯃꯍꯥꯛꯄꯨ ꯀꯟꯕꯤꯌꯨ ꯍꯥꯏꯕꯒ ꯆꯞ ꯃꯥꯟꯅꯩ ꯑꯩꯒꯤ ꯋꯥꯈꯜꯗꯗꯤ꯫ ꯑꯗꯣ ꯃꯁꯤ ꯀꯃꯥꯏꯅ ꯇꯧꯔꯒ ꯑꯃꯨꯛꯇꯪ ꯈꯪꯗꯣꯛꯀꯅꯤ? ꯑꯃꯨꯛꯇꯪ ꯑꯩꯈꯣꯏ ꯃꯌꯥꯝ ꯑꯝꯇ ꯍꯣꯠꯅꯁꯤꯕ?" ꯃꯇꯝ ꯑꯗꯨꯗ ꯅꯨꯄꯨꯔꯒꯤ ꯃꯄꯥ ꯁꯥꯍꯅ ꯍꯥꯏꯈꯤ, "ꯅꯪꯒꯤ ꯅꯆꯥꯒꯤ ꯑꯅꯤꯡꯕꯅꯤ꯫ ꯑꯩꯈꯣꯏꯅ ꯊꯤꯡꯂꯨꯕꯗꯤ ꯀꯔꯝꯅ ꯉꯝꯒꯅꯤ? ꯑꯁꯨꯝꯅ ꯑꯔꯥꯞꯄ ꯃꯐꯝꯗ ꯊꯕꯛ ꯇꯧꯕꯁꯦ ꯄꯥꯝꯗꯦ, ꯅꯨꯄꯤꯅ ꯌꯨꯝꯗꯒꯤ ꯆꯠꯊꯣꯛꯂꯒ ꯊꯕꯛ ꯇꯧꯕꯁꯦ ꯄꯥꯝꯗꯦ ꯍꯥꯏꯅ ꯑꯩꯅ ꯊꯤꯡꯂꯨꯕ ꯃꯇꯝꯗ ꯅꯪꯒꯤ ꯅꯆꯥꯅꯨꯄꯤꯅ ꯌꯥꯒꯗꯕ ꯂꯩꯇꯦꯅꯦ꯫ ꯑꯗꯣ ꯀꯝꯄꯦꯅꯤꯗꯣ, ꯃꯍꯥꯛꯅ ꯇꯧꯒꯅꯤ ꯍꯥꯏꯕ ꯀꯝꯄꯦꯅꯤꯗꯣ, GD ꯑꯦꯔꯦꯅꯥꯇꯤꯛꯁ, ꯑꯣ, GD ꯑꯦꯔꯦꯅꯥꯇꯤꯛꯁ ꯍꯥꯏꯕ꯭ꯔꯥ ꯀꯩꯅꯣ, ꯃꯗꯨ ꯍꯥꯏꯕꯅꯤ꯫ ꯑꯗꯣ ꯑꯃꯨꯛꯇꯪ ꯃꯗꯨꯗ ꯊꯤꯁꯤ꯫" ꯒꯧꯇꯝꯅ ꯍꯥꯏꯈꯤ, "ꯕꯕꯥ, GD ꯑꯦꯔꯦꯅꯥꯇꯤꯛꯁ ꯍꯥꯏꯗꯣ ꯐꯣꯟꯁꯨ ꯆꯠꯇꯦ, ꯑꯗꯨꯒ ꯀꯣꯜ ꯇꯧꯔꯕꯁꯨ 'ꯂꯤꯚ ꯗ ꯃꯦꯁꯦꯖ' ꯇꯃꯛ ꯍꯥꯏ꯫ 'ꯂꯤꯚ ꯗ ꯃꯦꯁꯦꯖ' ꯍꯥꯏꯅ ꯑꯗꯨꯝ ꯐꯣꯟꯁꯦ ꯃꯦꯁꯦꯖꯇꯒꯤ ꯍꯦꯟꯅ ꯆꯠꯇꯦ꯫ ꯑꯩꯅ ꯔꯖꯠꯇꯁꯨ ꯀꯌꯥꯔꯛ ꯍꯟ ꯍꯥꯏ, ꯑꯗꯨꯕꯨ ꯃꯥꯁꯨ ꯊꯧꯋꯥ ꯁꯥꯗꯦ꯫ ꯃꯈꯣꯏ ꯑꯅꯤ ꯃꯐꯝ ꯑꯗꯨꯗ ꯍꯦꯟꯅ ꯃꯈꯣꯏꯒꯤ ꯃꯪꯂꯥꯟ ꯑꯃ ꯐꯪꯂꯦ ꯍꯥꯏꯗꯨꯅ ꯑꯩꯈꯣꯏ ꯄꯨꯝꯅꯃꯛꯄꯨ ꯀꯥꯎꯈꯤꯕꯒꯤ ꯃꯑꯣꯡ ꯃꯥꯜꯂꯦ꯫" ꯑꯁꯨꯝꯅ ꯃꯈꯣꯏ ꯋꯥ ꯈꯟꯅꯈꯤ꯫ ꯃꯊꯪꯒꯤ ꯅꯨꯃꯤꯠꯇ ꯑꯌꯨꯛ ꯑꯃꯗ ꯒꯧꯇꯝꯅ ꯍꯔꯥꯎ ꯍꯔꯥꯎ ꯆꯦꯟꯁꯤꯜꯂꯛꯇꯨꯅ, "ꯏꯃꯥ, ꯕꯕꯥ, ꯑꯩꯈꯣꯏ ꯆꯦꯒꯤ ꯐꯣꯟ, ꯑꯩꯈꯣꯏ ꯆꯦꯒꯤ ꯃꯦꯁꯦꯖ ꯂꯥꯛꯑꯦ꯫ ꯑꯩꯈꯣꯏ ꯆꯦꯅ ꯃꯦꯁꯦꯖ ꯑꯅꯧꯕ ꯑꯃ ꯊꯥꯔꯛꯑꯦ꯫ ꯉꯁꯤ ꯉꯔꯥꯡꯁꯦ ꯃꯍꯥꯛ ꯃꯦꯁꯦꯖ ꯊꯥꯔꯨꯗ꯭ꯔꯕ ꯃꯇꯨꯡꯗ ꯃꯦꯁꯦꯖ ꯑꯃ ꯊꯥꯔꯦ, ꯂꯥꯛꯑꯣ, ꯑꯝꯇ ꯌꯦꯡꯁꯤ꯫" ꯃꯇꯝ ꯑꯗꯨꯗ ꯒꯧꯇꯝꯅ ꯃꯦꯁꯦꯖ ꯑꯗꯨ ꯃꯃꯥ ꯃꯄꯥꯒ ꯄꯨꯟꯅ ꯄꯥꯔꯝꯃꯤ꯫ ꯃꯦꯁꯦꯖ ꯑꯗꯨꯗ ꯅꯨꯄꯨꯔꯅ ꯍꯥꯏꯔꯝꯃꯤ, "ꯒꯧꯇꯝ, ꯏꯃꯥ, ꯕꯕꯥ, ꯑꯩ ꯃꯐꯝ ꯑꯁꯤꯗ ꯆꯠꯂꯤꯕꯁꯦ ꯌꯥꯝꯅ ꯂꯥꯜꯂꯝꯃꯤ꯫ ꯑꯩꯒꯤ ꯍꯟꯗꯛꯀꯤ ꯈꯣꯡꯊꯥꯡ ꯑꯁꯦ ꯌꯥꯝꯅ ꯑꯔꯥꯟꯕ ꯈꯣꯡꯊꯥꯡ ꯑꯃ ꯑꯣꯏꯔꯝꯃꯤ꯫ ꯑꯩ ꯌꯥꯝ ꯊꯨꯅ ꯌꯨꯝꯗ ꯍꯜꯂꯛꯂꯒꯅꯤ꯫ ꯅꯈꯣꯏ ꯀꯔꯤꯝꯇ ꯋꯥꯔꯨꯔꯒꯅꯨ꯫" ꯑꯁꯨꯝꯅ ꯃꯍꯥꯛꯀꯤ ꯃꯦꯁꯦꯖ ꯑꯗꯨꯗ ꯃꯍꯥꯛꯅ ꯊꯥꯡꯂꯤꯕ ꯈꯣꯡꯊꯥꯡ ꯑꯁꯤ ꯑꯔꯥꯟꯕ ꯑꯣꯏꯔꯝꯂꯦ, ꯌꯨꯝꯗ ꯊꯨꯅ ꯍꯜꯂꯛꯀꯅꯤ ꯍꯥꯏꯗꯨꯅ ꯃꯍꯥꯛꯅ ꯑꯋꯥꯕꯒꯤ ꯃꯑꯣꯡꯗ ꯃꯦꯁꯦꯖ ꯑꯃꯈꯛ ꯍꯜꯂꯛꯂꯝꯃꯤ꯫ ꯃꯁꯤꯅ ꯃꯃꯥ ꯑꯃꯗꯤ ꯃꯄꯥ, ꯂꯣꯏꯅꯅ ꯃꯍꯥꯛꯀꯤ ꯃꯄ꯭ꯋꯥꯅꯨꯄꯥ ꯒꯧꯇꯝ ꯌꯥꯝꯅ ꯋꯥꯔꯝꯃꯤ꯫ ꯃꯇꯝ ꯑꯗꯨꯗ ꯃꯃꯥꯅ ꯍꯥꯏꯈꯤ, "ꯑꯩꯅ ꯍꯥꯏꯗ꯭ꯔꯥ, ꯑꯩꯒꯤ ꯏꯆꯥꯁꯦ ꯅꯍꯥꯟꯈꯩ ꯑꯋꯥꯕ ꯇꯥꯔꯦ ꯍꯥꯏꯕꯗꯨꯅꯤ꯫ ꯅꯈꯣꯏꯅ ꯀꯔꯤꯝꯇ ꯈꯪꯗꯦ꯫ ꯃꯍꯥꯛꯅ ꯊꯥꯡꯂꯤꯕ ꯈꯣꯡꯊꯥꯡꯁꯤ ꯁꯣꯏꯔꯦ꯫ ꯃꯍꯥꯛ ꯌꯨꯝꯗ ꯍꯜꯂꯛꯂꯒꯅꯤ ꯍꯥꯏꯁꯦ ꯀꯔꯤ ꯀꯔꯤ ꯊꯣꯛꯑꯖꯥꯠꯅꯣ? ꯑꯩꯈꯣꯏ ꯀꯅꯥꯗ ꯇꯥꯛꯀꯅꯤ? ꯃꯇꯧ ꯀꯔꯝꯅ ꯃꯍꯥꯛ ꯌꯨꯝ ꯑꯁꯤꯗ ꯍꯜꯂꯛꯀꯅꯤ?" ꯑꯁꯨꯝꯅ ꯃꯈꯣꯏ ꯏꯃꯨꯡꯗꯨꯗ ꯂꯩꯕ ꯃꯈꯣꯏ ꯋꯥꯔꯝꯃꯤ꯫ ꯃꯁꯤꯒꯤ ꯃꯇꯨꯡꯗ ꯒꯧꯇꯝꯅ ꯔꯖꯠꯇ ꯃꯦꯁꯦꯟꯖꯔꯗ ꯃꯦꯁꯦꯖ ꯑꯃ ꯊꯥꯈꯤ꯫ "ꯍꯥꯏ ꯔꯖꯠ, ꯑꯩ ꯒꯧꯇꯝꯅꯤ꯫ ꯏꯆꯦꯗꯣ ꯌꯥꯝ ꯄꯦꯅꯤꯛ ꯑꯣꯏꯕ, ꯃꯊꯃꯣꯏ ꯅꯤꯛꯄ SMS ꯑꯃꯈꯛ ꯊꯥꯔꯝꯃꯤ꯫ ꯑꯗꯣ ꯐꯣꯟ ꯇꯧꯕꯁꯨ ꯆꯠꯇꯕ, ꯃꯥꯅ ꯐꯣꯟꯁꯨ ꯇꯧꯔꯛꯇꯕ, ꯁꯨꯞꯅꯇꯪꯒꯤ ꯃꯦꯁꯦꯖꯇ ꯍꯥꯏꯔꯛꯄꯅꯤ꯫ ꯀꯔꯤ ꯅꯨꯡꯉꯥꯏꯇꯕ ꯊꯧꯗꯣꯛ ꯊꯣꯛꯂꯕꯒꯦ? ꯌꯥꯔꯒꯗꯤ ꯅꯪꯅ ꯑꯃꯨꯛꯇꯪ ꯑꯩꯈꯣꯏꯗ ꯍꯥꯏꯕꯤꯔꯒꯗꯤ ꯌꯥꯝꯅ ꯅꯨꯡꯉꯥꯏꯖꯒꯅꯤ꯫" ꯑꯁꯨꯝꯅ ꯃꯦꯁꯦꯟꯖꯔꯗ ꯃꯦꯁꯦꯖ ꯊꯥꯈꯤ꯫ ꯑꯗꯨꯕꯨ ꯔꯖꯠꯅ ꯃꯦꯁꯦꯖ ꯑꯗꯨ ꯍꯜꯂꯛꯈꯤꯔꯝꯗꯦ꯫ ꯃꯁꯤꯒꯤ ꯃꯇꯨꯡꯗ ꯏꯃꯨꯡ ꯑꯗꯨꯗ ꯒꯧꯇꯝ, ꯃꯃꯥ ꯃꯄꯥ, ꯅꯨꯄꯨꯔꯒꯤ ꯃꯦꯁꯦꯖ ꯂꯥꯛꯄ ꯑꯃꯗꯤ ꯀꯣꯜ ꯂꯥꯛꯄ ꯈꯧꯔꯥꯡꯅ ꯅꯨꯃꯤꯠꯇꯨꯃ ꯉꯥꯏꯖꯈꯤ꯫ ꯅꯨꯃꯤꯠꯇꯨꯗ ꯀꯔꯤꯒꯨꯝꯕ ꯑꯃꯠꯇ ꯍꯥꯏꯔꯛꯈꯤꯗꯦ꯫ ꯃꯈꯥ ꯇꯥꯕ ꯃꯊꯪꯒꯤ ꯑꯌꯨꯛꯇ ꯃꯦꯁꯦꯖ ꯑꯃꯈꯛ ꯒꯧꯇꯝꯒꯤ ꯐꯣꯟꯗ ꯊꯥꯔꯛꯈꯤ꯫ "ꯒꯧꯇꯝ, ꯑꯩ ꯊꯣꯛꯂꯛꯀꯅꯤ ꯍꯥꯏꯕꯗꯣ ꯑꯩ ꯊꯣꯛꯂꯛꯀꯦꯅ ꯇꯧꯕꯅꯤ, ꯑꯗꯣ ꯑꯩ ꯐꯔꯛ ꯇꯥꯔꯦ꯫ ꯊꯣꯛꯂꯛꯀꯦ ꯍꯥꯏꯅ ꯍꯦꯛ ꯇꯧꯕ ꯃꯇꯝꯗ ꯔꯖꯠꯇꯣ ꯒꯥꯔꯤ ꯑꯦꯛꯁꯤꯗꯦꯟ ꯊꯣꯛꯇꯅ ꯃꯍꯥꯛ ꯍꯣꯁꯄꯤꯇꯥꯜꯗ ꯂꯩꯔꯦ꯫ ꯐꯤꯕꯝꯁꯤꯗ ꯑꯩꯅ ꯃꯍꯥꯛꯄꯨ ꯊꯥꯗꯣꯛꯑꯒ ꯌꯨꯝꯗ ꯂꯥꯛꯄ ꯍꯥꯏꯕꯁꯦ ꯃꯁꯤ ꯑꯐꯕ ꯑꯣꯏꯔꯔꯣꯏ꯫ ꯑꯗꯨ ꯃꯍꯥꯛ ꯑꯦꯛꯁꯤꯗꯦꯟꯁꯤ ꯂꯣꯏꯔꯒ ꯃꯁꯥ ꯈꯔ ꯐꯕ ꯀꯥꯟꯗ ꯑꯩ ꯊꯣꯛꯂꯛꯑꯒꯦ꯫ ꯍꯧꯖꯤꯛꯀꯤꯗꯤ ꯃꯍꯥꯛꯀꯤ ꯐꯤꯕꯝꯁꯤꯗ ꯑꯩ ꯂꯥꯛꯄ ꯍꯥꯏꯕꯗꯣ ꯑꯩ ꯐꯔꯛ ꯇꯥꯔꯦ꯫" ꯑꯁꯨꯝꯅ ꯃꯦꯁꯦꯖꯁꯤ ꯍꯜꯂꯛꯂꯝꯃꯤ꯫ ꯏꯃꯨꯡ ꯑꯗꯨꯗ ꯒꯧꯇꯝ ꯑꯃꯗꯤ ꯃꯃꯥ ꯃꯄꯥ ꯃꯈꯣꯏ ꯌꯥꯝꯅ ꯉꯛꯂꯝꯃꯤ꯫ ꯑꯃꯨꯛꯅ ꯃꯐꯝ ꯑꯗꯨꯗ ꯅꯨꯡꯉꯥꯏꯇ꯭ꯔꯦ, ꯑꯃꯨꯛꯅ ꯃꯐꯝ ꯑꯗꯨꯗ ꯂꯩꯕꯗꯨ ꯈꯨꯗꯣꯡ ꯆꯥꯗ꯭ꯔꯦ, ꯃꯍꯥꯛꯀꯤ ꯈꯣꯡꯊꯥꯡ ꯑꯗꯨ ꯂꯥꯜꯂꯦ, ꯌꯨꯝꯗ ꯍꯜꯂꯛꯂꯒꯅꯤ ꯍꯥꯏꯔꯒ ꯃꯊꯪꯒꯤ ꯅꯨꯃꯤꯠꯇꯅ ꯑꯃꯨꯛ ꯔꯖꯠ ꯑꯦꯛꯁꯤꯗꯦꯟ ꯊꯣꯛꯂꯦ, ꯃꯔꯝ ꯑꯁꯤꯅ ꯃꯍꯥꯛꯀꯤ ꯑꯦꯛꯁꯤꯗꯦꯟꯗꯨꯅ ꯃꯔꯝ ꯑꯣꯏꯔꯒ ꯊꯣꯛꯂꯛꯄ ꯃꯇꯝ ꯈꯔ ꯐꯔꯛ ꯇꯥꯔꯅꯤ ꯍꯥꯏꯕ ꯋꯥꯐꯝ ꯑꯁꯤꯗ ꯃꯈꯣꯏ ꯌꯥꯝꯅ ꯂꯥꯡꯇꯛꯅꯈꯤꯔꯝꯃꯤ꯫ ꯃꯗꯨꯒꯤ ꯃꯇꯨꯡꯗ ꯏꯀꯨꯏ ꯀꯨꯏꯗꯅ ꯑꯃꯨꯛ ꯃꯦꯁꯦꯖ ꯑꯃ ꯊꯥꯔꯛꯈꯤ꯫ "ꯒꯧꯇꯝ, ꯁꯣꯔꯤ, ꯑꯩꯅ ꯅꯈꯣꯏꯕꯨ ꯋꯥꯍꯜꯂꯦ꯫ ꯑꯗꯨ ꯌꯨꯝꯗ ꯂꯥꯛꯑꯒ ꯐꯖꯅ ꯋꯥꯔꯤꯗꯣ ꯁꯥꯟꯅꯔꯁꯦ꯫ ꯑꯗꯨ ꯔꯖꯠꯁꯨ ꯈꯔ ꯐꯒꯠꯂꯦ꯫ ꯑꯗꯨ ꯔꯖꯠꯅ ꯍꯦꯛ ꯐꯒꯠꯂꯛꯄꯒ ꯃꯍꯥꯛꯅ ꯑꯩꯁꯦ ꯂꯟꯗꯟꯒꯤ ꯑꯣꯛꯁꯐꯣꯔꯗꯇ ꯄꯨꯗꯨꯅ ꯆꯠꯂꯦ꯫ ꯀꯌꯥꯝ ꯐꯖꯩ ꯈꯪꯕ꯭ꯔꯥ? ꯃꯐꯝꯗꯣ ꯀꯌꯥꯝ ꯅꯨꯡꯉꯥꯏ꯫ ꯑꯁ, ꯇꯥꯏꯕꯪꯁꯦ, ꯐꯖꯕ ꯄꯨꯝꯅꯃꯛꯁꯦ ꯂꯣꯏꯅꯃꯛ ꯂꯟꯗꯟꯗ ꯂꯩꯔꯝꯃꯦꯁꯦ꯫ ꯑꯗꯣ ꯌꯥꯝ ꯅꯨꯡꯉꯥꯏꯕ ꯋꯥ ꯑꯃ ꯍꯥꯏꯌꯨꯔꯥ? ꯅꯣꯕꯦꯝꯕꯔꯒꯤ ꯇꯥꯡ 16ꯇ ꯔꯖꯠ ꯔꯥꯟꯆꯤꯗ ꯂꯥꯛꯀꯅꯤꯌꯦ꯫ ꯃꯥꯒ ꯋꯥꯔꯤꯗꯣ ꯑꯗꯨꯝ ꯁꯥꯟꯅꯔꯣ ꯑꯁꯦꯡꯕꯗꯣ꯫ ꯃꯇꯝ ꯑꯗꯨ ꯐꯥꯎꯕꯗꯤ ꯑꯩꯈꯣꯏ ꯈꯔ ꯈꯥꯡꯃꯤꯟꯅꯈꯤꯁꯦ꯫ ꯑꯁꯦꯡꯕ ꯋꯥꯔꯤꯁꯤꯡꯗꯨ ꯔꯖꯠꯇꯒꯤ ꯂꯣꯏꯅ ꯈꯪꯉꯒꯅꯤ꯫ ꯑꯗꯨ ꯌꯨꯝꯗ ꯂꯥꯛꯄ ꯃꯇꯝꯗ ꯍꯔꯥꯎ ꯇꯔꯥꯝꯅ ꯅꯈꯣꯏꯅ ꯑꯣꯛꯄꯤꯌꯨꯀꯣ꯫" ꯑꯁꯨꯝꯅ ꯃꯦꯁꯦꯖ ꯑꯃꯨꯛ ꯊꯥꯔꯛꯈꯤ꯫ ꯃꯔꯛ ꯑꯁꯤꯗ ꯔꯖꯠꯅ ꯃꯈꯣꯏꯒꯤ ꯌꯨꯝꯗ ꯂꯥꯛꯀꯅꯤ ꯍꯥꯏꯕꯗꯨꯗ ꯃꯃꯥ ꯃꯄꯥ ꯑꯃꯗꯤ ꯒꯧꯇꯝꯅ ꯃꯈꯣꯏꯒꯤ ꯊꯃꯣꯏꯗ ꯂꯩꯔꯝꯕ ꯑꯋꯥꯕꯗꯨ ꯈꯔꯗꯤ ꯀꯣꯛꯆꯈꯤ꯫ ꯃꯁꯤꯒꯤ ꯃꯈꯥ ꯇꯥꯔꯛꯄꯗ ꯔꯖꯠ ꯌꯨꯝꯗ ꯂꯥꯛꯈꯤ꯫ ꯃꯈꯣꯏꯒꯤ ꯌꯨꯝ ꯑꯗꯨꯗ ꯆꯪꯂꯛꯂꯝꯃꯤ ꯑꯃꯗꯤ ꯒꯧꯇꯝ ꯑꯃꯗꯤ ꯃꯃꯥ ꯃꯄꯥ ꯃꯈꯣꯏꯅ ꯍꯔꯥꯎ ꯇꯔꯥꯝꯅ ꯑꯣꯛꯂꯝꯃꯤ꯫ ꯏꯃꯨꯡꯗ ꯄꯨꯁꯤꯟꯗꯨꯅ ꯋꯥꯔꯤ ꯋꯥꯇꯥꯏ ꯁꯥꯟꯅꯕ ꯍꯧꯈꯤ꯫ ꯃꯇꯝ ꯑꯗꯨꯗ ꯃꯈꯣꯏꯒꯤ ꯃꯃꯥꯅ ꯍꯥꯏꯈꯤ, "ꯔꯖꯠ, ꯅꯨꯄꯨꯔꯗꯣ ꯀꯝꯗꯧꯔꯤꯒꯦ?" ꯔꯖꯠꯅ ꯍꯥꯏꯈꯤ, "ꯏꯃꯥ, ꯅꯈꯣꯏꯅ ꯄꯨꯡꯋꯥ ꯋꯥꯔꯦ꯫ ꯑꯗꯣ ꯍꯥꯟꯅ ꯁꯤꯗ ꯃꯐꯝ ꯑꯁꯤꯗ ꯂꯩꯕꯒꯤ ꯃꯑꯣꯡꯗꯨꯒ ꯑꯥꯗ ꯂꯩꯕꯁꯤꯒꯗꯤ ꯌꯥꯝ ꯈꯦꯠꯅꯩ꯫ ꯅꯨꯄꯨꯔ ꯄꯨꯔꯥ ꯊꯕꯛꯀꯤ ꯅꯨꯄꯤ ꯑꯃꯅꯤ꯫ ꯃꯍꯥꯛꯇꯤ ꯃꯐꯝ ꯑꯗꯨꯗ ꯐꯪꯂꯤꯕ ꯃꯍꯥꯛꯀꯤ ꯑꯣꯄꯣꯔꯆꯨꯅꯤꯇꯤꯁꯇꯣ ꯃꯥꯡꯍꯟꯅꯤꯡꯗꯕꯁꯤꯅ ꯊꯕꯛꯇ ꯄꯨꯔꯥ ꯃꯥꯏ ꯑꯣꯟꯁꯤꯟꯈ꯭ꯔꯦ꯫ ꯑꯩꯅ ꯉꯥꯏꯍꯥꯛꯇꯪ ꯄꯣꯊꯥꯁꯤ, ꯀꯣꯏꯕ ꯆꯠꯂꯨꯁꯤꯒ ꯍꯥꯏꯕꯁꯦ ꯃꯍꯥꯛ ꯌꯥꯕꯖꯥꯠ ꯅꯠꯇꯦ꯫ ꯃꯥꯒꯤ ꯊꯕꯛꯁꯤꯅ ꯀꯟꯈꯤꯕꯁꯤꯗꯕ ꯑꯩꯁꯨ ꯃꯉꯣꯟꯗ ꯍꯥꯏꯕ ꯉꯝꯗ꯭ꯔꯦ꯫ ꯇꯧꯕꯗꯤ ꯃꯥ ꯈꯔ ꯂꯩꯔꯗꯤ ꯀꯣꯝꯃꯛꯀꯅꯤ꯫ ꯑꯍꯥꯟꯕ ꯂꯩꯕꯅꯤꯅ ꯃꯇꯝ ꯈꯔ ꯑꯍꯥꯟꯕ ꯌꯨꯝꯗꯒꯤ ꯊꯥꯗꯣꯔꯛꯄ ꯑꯣꯏꯔꯦ, ꯑꯗꯨꯒ ꯐꯖꯕ ꯁꯍꯔ ꯑꯗꯨꯗ ꯊꯕꯛ ꯇꯧꯕꯗꯨꯗ ꯃꯍꯥꯛꯁꯨ ꯉꯥꯎꯖꯕꯒꯤ ꯇꯧꯕ ꯑꯣꯏꯔꯝꯒꯅꯤ꯫ ꯑꯗꯨ ꯏꯕꯨꯡꯉꯣ, ꯅꯪ ꯑꯦꯛꯁꯤꯗꯦꯟ ꯊꯣꯛꯑꯦ ꯍꯥꯏꯕꯗꯨꯗꯤ ꯅꯪꯒꯤ ꯅꯁꯥ ꯅꯎꯗꯤ ꯀꯔꯤꯝꯇ ꯁꯣꯛꯄ ꯈꯣꯠꯄ ꯌꯥꯎꯗꯕ꯭ꯔꯥ?" ꯃꯇꯝ ꯑꯗꯨꯗ ꯔꯖꯠꯅ ꯍꯥꯏꯈꯤ, "ꯏꯃꯥ, ꯂꯟꯗꯟꯗ ꯑꯩꯈꯣꯏꯒꯤ ꯗ꯭ꯔꯒ ꯆꯥꯕ ꯃꯤ ꯈꯔ ꯂꯩ꯫ ꯃꯈꯣꯏꯗꯤ ꯑꯎ ꯑꯎꯕ ꯃꯤꯁꯤꯡꯁꯦ ꯑꯦꯇꯦꯛ ꯇꯧꯏ꯫ ꯂꯥꯏꯕꯛ ꯊꯤꯕ ꯍꯥꯏꯇꯥꯔꯦ, ꯑꯩꯉꯣꯟꯗ ꯅꯨꯃꯤꯠꯇꯨ ꯊꯣꯛꯈ꯭ꯔꯦ꯫ ꯑꯗꯣ ꯑꯩ ꯐꯒꯠꯂꯦ꯫ ꯑꯩ ꯐꯒꯠꯂꯕ ꯃꯇꯨꯡꯗ ꯑꯩ ꯊꯣꯛꯂꯛꯏꯁꯤꯅꯤ꯫" ꯒꯧꯇꯝꯅ ꯍꯥꯏꯈꯤ, "ꯑꯩꯈꯣꯏꯒꯤ ꯏꯆꯦ ꯅꯨꯄꯨꯔꯅ ꯉꯁꯤ ꯐꯥꯎꯕ ꯐꯣꯟ ꯇꯧꯔꯛꯇ꯭ꯔꯤꯁꯦ, ꯃꯁꯤ ꯀꯔꯤ ꯃꯔꯝꯒꯤꯅꯣ? ꯐꯅ ꯌꯥꯝ ꯆꯤꯜꯂꯁꯨ ꯃꯥ ꯃꯤꯅꯤꯠ 2 ꯈꯛꯇꯪꯗꯤ ꯀꯥꯏꯊꯣꯛꯑꯒ ꯑꯁꯨꯛ ꯁꯥꯡꯂꯕ ꯃꯇꯝꯁꯦ ꯃꯥ ꯐꯣꯟ ꯇꯧꯔꯛꯄ ꯐꯥꯎꯕꯗꯤ ꯌꯥꯕ꯭ꯔꯅ ꯈꯜꯂꯦ꯫" ꯃꯇꯝ ꯑꯗꯨꯗ ꯔꯖꯠꯅ ꯍꯥꯏꯈꯤ, "ꯀꯩꯅꯣ ꯍꯥꯏꯁꯤꯕꯣ? ꯅꯍꯥꯟꯁꯨ ꯑꯩꯅ ꯌꯥꯝ ꯊꯤꯅ ꯉꯥꯡꯈ꯭ꯔꯕꯅꯦ꯫ ꯀꯣꯜ ꯇꯧꯔꯛꯇꯕ꯭ꯔꯥ ꯍꯥꯏꯁꯤꯕꯣ? ꯑꯁ, ꯃꯥꯁꯤꯁꯨ ꯄꯨꯔꯥ ꯑꯌꯥꯕ ꯅꯨꯄꯤꯅꯤ꯫ ꯃꯥꯏ ꯊꯕꯛꯁꯤꯗ ꯈꯟꯕ ꯂꯩꯈ꯭ꯔꯦ꯫ ꯑꯩꯉꯣꯟꯗꯁꯨ ꯑꯥꯗ ꯀꯣꯜ ꯇꯧꯗꯦ ꯃꯥꯁꯦ꯫ ꯑꯣꯟꯂꯤ ꯃꯦꯁꯦꯖ ꯉꯥꯛꯇꯅꯤ ꯃꯥꯅ ꯇꯧꯔꯤꯁꯦ꯫ ꯀꯣꯏꯕ ꯆꯠꯁꯤ ꯈꯣꯠꯁꯤ ꯍꯥꯏꯕꯁꯨ ꯑꯣꯟꯂꯤ ꯃꯦꯁꯦꯖ ꯉꯥꯛꯇ꯫ ꯑꯗꯣ ꯑꯁ, ꯑꯩ ꯉꯥꯡꯉꯒꯦ ꯁꯣꯏꯗꯅ꯫ ꯑꯩ ꯍꯧꯖꯤꯛ ꯀꯣꯜ ꯇꯧꯒꯦ ꯑꯃꯨꯛꯇ꯫" ꯑꯁꯨꯝꯅ ꯍꯥꯏꯔ ꯃꯥ ꯀꯣꯜ ꯇꯧꯔꯝꯃꯤ꯫ "ꯑꯣ ꯅꯣ, ꯍꯧꯖꯤꯛ ꯁ꯭ꯋꯤꯆ ꯑꯣꯐ ꯂꯩꯈ꯭ꯔꯦ꯫ ꯑꯁ, ꯃꯥꯁꯤ ꯄꯨꯔꯥ ꯊꯕꯛꯀꯤ ꯃꯤ ꯑꯣꯏꯅ ꯇꯧꯈ꯭ꯔꯦ꯫ ꯃꯥꯁꯤꯁꯨꯕ ꯄꯨꯔꯥ ꯑꯉꯛꯄ ꯃꯤꯅꯤ ꯍꯥꯏꯇꯥꯔꯦ꯫ ꯑꯗꯣ ꯑꯩ ꯉꯥꯡꯒꯦ ꯍꯣꯔꯦꯟ꯫ ꯑꯗꯨ ꯇꯉꯥꯏ ꯐꯗꯅ ꯍꯣꯔꯦꯟ ꯀꯣꯜ ꯇꯧꯔꯒ ꯋꯥꯔꯤ ꯁꯥꯟꯅꯔꯒ, ꯑꯁ, ꯀꯔꯤꯒꯤꯅꯣ ꯃꯥꯅ ꯍꯧꯖꯤꯛ ꯐꯥꯎꯕ ꯌꯨꯝꯗ ꯀꯣꯜ ꯇꯧꯗ꯭ꯔꯤꯁꯤꯕꯣ? ꯃꯥꯁꯨ ꯃꯥꯏ ꯊꯕꯛꯁꯦ ꯈꯔ ꯍꯦꯟꯃꯟꯈ꯭ꯔꯦꯗ꯫ ꯃꯁꯤꯅꯦ ꯑꯥꯗ ꯑꯩ ꯂꯩꯃꯤꯟꯅꯕꯗꯁꯨ ꯃꯥ ꯑꯣꯟꯂꯤ ꯃꯥꯏ ꯊꯕꯛꯁꯦ, ꯊꯕꯛ, ꯊꯕꯛ ꯑꯅ ꯇꯧ ꯂꯩꯕ꯫ ꯑꯗ ꯑꯩꯒꯁꯨ ꯀꯝꯄꯦꯅꯤꯁꯦ ꯄꯨꯟꯗꯕꯅꯤꯅ, ꯊꯕꯛꯁꯦ ꯇꯣꯉꯥꯟ ꯇꯣꯉꯥꯟ ꯇꯧꯅꯕꯅꯤꯅ꯫ ꯑꯗꯨ ꯑꯁ, ꯑꯩ ꯉꯥꯡꯉꯒꯦꯀꯣ ꯍꯣꯔꯦꯟ꯫" ꯃꯁꯤꯒꯤ ꯃꯇꯨꯡꯗ ꯅꯨꯄꯨꯔꯒꯤ ꯃꯃꯥꯅ ꯔꯖꯠꯇ ꯍꯥꯏꯈꯤ, "ꯏꯕꯨꯡꯉꯣ, ꯏꯃꯥ ꯀꯩꯅꯣꯝꯇ ꯍꯪꯒꯦ꯫ ꯂꯟꯗꯟꯗ ꯅꯈꯣꯏꯅ ꯂꯩꯔꯤꯁꯦ, ꯅꯈꯣꯏ ꯑꯅꯤ ꯄꯨꯟꯅ ꯀꯥ ꯑꯃꯗ ꯑꯗꯨꯝ ꯂꯩꯃꯤꯟꯅꯕ꯭ꯔꯥ?" "ꯏꯃꯥ, ꯂꯩꯃꯤꯟꯅꯩ꯫ ꯑꯩꯈꯣꯏ ꯏꯟꯗꯤꯌꯥꯒꯨꯝꯕ ꯅꯠꯇꯦ꯫ ꯑꯥꯗꯗꯤ, ꯂꯟꯗꯟꯗꯗꯤ ꯀꯔꯤꯁꯨ ꯈꯟꯅꯕ ꯅꯠꯇꯦꯗ, ꯏꯃꯥ꯫ ꯑꯩꯈꯣꯏ ꯀꯥ ꯑꯃꯗ ꯑꯗꯨꯝ ꯄꯨꯂꯞ ꯂꯩꯃꯤꯟꯅꯩ꯫ ꯑꯗꯣ ꯍꯧꯖꯤꯛ ꯐꯥꯎꯕ ꯃꯥꯅ ꯁꯤꯝ ꯑꯅꯧꯕ ꯑꯃ ꯂꯧꯗ꯭ꯔꯤꯁꯤꯕꯨ ꯀꯔꯤꯒꯤꯅꯣ?" "ꯏꯃꯥ, ꯑꯩꯈꯣꯏꯒꯤ ꯊꯕꯛꯁꯦ ꯑꯁꯤꯗꯩꯗ ꯃꯐꯝ ꯑꯗꯨꯒꯤ ꯃꯈꯣꯏꯒꯤ ꯒꯚꯔꯟꯃꯦꯟꯠꯅ ꯏꯟꯇꯔꯅꯦꯁꯅꯦꯜ ꯀꯣꯜꯁꯤꯡꯁꯦ, ꯀꯣꯜ ꯂꯥꯛꯄꯁꯦ ꯌꯥꯝꯅ ꯊꯤꯡꯉꯤ꯫ ꯃꯔꯝ ꯑꯁꯤꯅ ꯑꯌꯥꯝꯕꯅ ꯁꯦꯀ꯭ꯌꯨꯔꯤꯇꯤ ꯔꯤꯖꯟꯅ ꯃꯔꯝ ꯑꯣꯏꯔꯒ SMS ꯈꯛꯇꯪ ꯑꯌꯥꯝꯕ ꯑꯗꯨꯝ ꯁꯤꯖꯤꯟꯅꯕꯖꯥꯠꯅꯤ꯫ ꯑꯗꯣ ꯃꯁꯤꯅꯅꯦ ꯑꯩꯈꯣꯏ ꯑꯅꯧꯕ ꯁꯤꯝ ꯑꯃ ꯃꯐꯝ ꯑꯗꯨꯗ ꯂꯧꯗ꯭ꯔꯤꯁꯦ꯫ ꯑꯗꯣ ꯑꯩꯈꯣꯏꯅ ꯀꯨꯏꯅ ꯊꯕꯛ ꯇꯧꯔꯒꯗꯤ, ꯒꯚꯔꯟꯃꯦꯟꯠꯅ ꯊꯥꯖꯔꯒꯗꯤ ꯑꯗꯨꯝ ꯁꯤꯝ ꯑꯅꯧꯕ ꯂꯥꯛꯀꯅꯤ, ꯑꯗꯨꯝ ꯂꯧꯔꯛꯀꯅꯤꯗ, ꯑꯍꯣꯡꯕ ꯂꯥꯛꯀꯅꯤ꯫" ꯃꯇꯝ ꯑꯗꯨꯗ ꯒꯧꯇꯝꯅ ꯍꯥꯏꯈꯤ, "ꯁꯤꯝ ꯑꯅꯧꯕꯅ ꯄꯥꯏꯕ ꯌꯥꯗ꯭ꯔꯒ ꯁꯣꯁꯤꯌꯦꯜ ꯅꯦꯠꯋꯥꯔꯛ ꯑꯇꯩ ꯑꯇꯩ ꯄꯥꯏꯔꯤꯕꯁꯤꯡ ꯑꯁꯤꯗꯤ ꯀꯔꯤꯝꯇ ꯊꯤꯡꯗ꯭ꯔꯤꯕꯁꯤꯅ ꯀꯔꯤꯒꯤꯅꯣ?" ꯃꯇꯝ ꯑꯗꯨꯗ ꯔꯖꯠꯅ ꯍꯥꯏꯈꯤ, "ꯒꯧꯇꯝ, ꯅꯪꯁꯨ ꯄꯪꯃꯟꯈ꯭ꯔꯦꯗ꯫ ꯃꯐꯝ ꯑꯗꯣ ꯂꯟꯗꯟꯅꯦ, ꯐꯣꯔ ꯁꯦꯀ꯭ꯌꯨꯔꯤꯇꯤ ꯔꯤꯖꯟ, ꯑꯣꯀꯦ? ꯑꯗꯣ ꯒꯧꯇꯝ, ꯅꯪꯁꯨ ꯃꯐꯝꯁꯤꯗ ꯊꯕꯛ ꯇꯧ ꯂꯩꯔꯒ ꯀꯩꯗꯧꯗꯣꯏꯅꯣ? ꯂꯟꯗꯟꯗ ꯆꯠꯁꯦ꯫ ꯅꯈꯣꯏꯅ ꯆꯦꯟꯅꯩ ꯇꯧꯔꯤꯕ ꯊꯕꯛꯁꯦ ꯃꯁꯤꯒ ꯆꯞ ꯃꯥꯟꯅꯕ ꯊꯕꯛ ꯍꯥꯡꯉꯒ ꯂꯩ꯫ ꯑꯗꯨ ꯏꯃꯥ ꯕꯕꯥꯁꯨ ꯑꯗꯨꯝ ꯄꯨꯈ꯭ꯔꯁꯦ꯫ ꯏꯃꯥ ꯕꯕꯥꯒꯤ ꯐ꯭ꯂꯥꯏꯠꯀꯤ ꯇꯤꯀꯦꯠꯀꯤ ꯑꯗꯨꯝ ꯑꯩ ꯑꯗꯨꯝ ꯈꯨꯗꯣꯡꯆꯥꯕ ꯑꯗꯨꯝ ꯄꯤꯒꯦ꯫ ꯅꯈꯣꯏ ꯏꯃꯥꯁꯨ ꯑꯩꯒꯤꯁꯨ ꯏꯃꯥ ꯕꯕꯥꯅꯤ ꯀꯩꯅꯣ꯫ ꯑꯗꯨ ꯃꯐꯝ ꯑꯗꯨꯗ ꯑꯩꯈꯣꯏ ꯄꯨꯟꯅ ꯂꯩꯃꯤꯟꯅꯁꯤ ꯀꯩꯗꯧꯒꯦ? ꯍꯧꯖꯤꯛꯇꯤ ꯆꯥꯎꯈꯠꯂꯕ ꯃꯇꯝꯅꯤ꯫ ꯃꯄꯥꯟ ꯂꯩꯕꯥꯛꯇ ꯇꯧꯅꯔꯤꯕꯁꯤꯗꯤ ꯕ꯭ꯔꯦꯛꯐꯥꯁꯅ ꯖꯄꯥꯟꯗ ꯆꯥꯕ, ꯇꯣꯔꯥꯟꯇꯣꯗꯅ ꯂꯟꯆ ꯆꯥꯕ, USꯇꯅ ꯅꯨꯡꯗꯥꯡꯒꯤ ꯗꯤꯟꯅꯔ ꯆꯥꯕꯅꯤ ꯀꯩꯗꯧꯔꯒꯦ? ꯑꯩꯈꯣꯏ ꯁꯤꯗꯩꯗꯗꯤ ꯑꯁ, ꯑꯩꯈꯣꯏꯅ ꯍꯤꯡꯂꯤꯕ ꯄꯨꯟꯁꯤꯁꯤꯒ ꯑꯥꯗ ꯇꯧꯔꯤꯁꯤ ꯌꯥꯝ ꯈꯦꯠꯅꯔꯕꯅꯤ꯫ ꯑꯗꯣ ꯏꯃꯥ ꯕꯕꯥꯁꯨ ꯄꯨꯔꯒ ꯅꯪꯁꯨ ꯑꯥꯗꯩꯗ ꯊꯕꯛ ꯇꯧꯅꯅꯕꯒꯤꯗꯃꯛ ꯑꯩ ꯍꯦꯛ ꯆꯠꯈꯤꯕꯒ ꯁꯤꯜꯂꯛꯑꯒꯦ꯫" ꯃꯇꯝ ꯑꯗꯨꯗ ꯃꯈꯣꯏꯒꯤ ꯃꯄꯥ ꯁꯥꯍꯅ ꯍꯥꯏꯈꯤ, "ꯏꯕꯨꯡꯉꯣ, ꯅꯈꯣꯏꯒꯤ ꯐꯦꯃꯤꯂꯤꯗꯤ ꯀꯗꯥꯏꯗ ꯂꯩꯒꯦ?" ꯃꯇꯝ ꯑꯗꯨꯗ, "ꯅꯈꯣꯏꯒꯤ ꯐꯦꯃꯤꯂꯤꯗꯤ ꯀꯗꯥꯏꯗ ꯂꯩꯒꯦ?" "ꯁ꯭ꯀꯣꯠꯂꯦꯟꯗ ꯂꯩꯌꯦ ꯕꯕꯥ꯫ ꯁ꯭ꯀꯣꯠꯂꯦꯟꯒꯤ ꯏꯗꯝꯕꯗ ꯂꯩ ꯑꯩꯈꯣꯏ ꯐꯦꯃꯤꯂꯤꯁꯤꯡ꯫ ꯑꯩ ꯊꯕꯛ ꯇꯧꯕ, ꯑꯩ UKꯗ ꯆꯍꯤ 5 ꯁꯨꯔꯦ꯫ ꯑꯗꯣ ꯏꯃꯥꯒ ꯕꯕꯥꯒꯁꯤ, ꯕꯕꯥꯒꯤ ꯃꯃꯤꯡꯅ ꯆꯟꯗ꯭ꯔꯀꯥꯟ ꯀꯧꯏ꯫ ꯇꯨꯔꯤꯖꯝ ꯗꯤꯄꯥꯔꯠꯃꯦꯟꯗ ꯊꯕꯛ ꯇꯧꯔꯝꯕꯅꯦ꯫ ꯊꯕꯛꯇꯒꯤ ꯄꯣꯊꯥꯔꯦ꯫ ꯑꯗꯨꯒ ꯑꯩꯒꯤ ꯏꯃꯥꯅ ꯔꯥꯒꯅꯤ, ꯁꯣꯁꯦꯜ ꯋꯦꯜꯐꯤꯌꯥꯔꯗ ꯊꯕꯛ ꯇꯧꯔꯝꯕꯅꯤ꯫ ꯃꯍꯥꯛꯁꯨ ꯊꯕꯛꯇꯒꯤ ꯄꯣꯊꯥꯔꯦ꯫ ꯑꯗꯨꯒ ꯃꯈꯣꯏꯒꯤ ꯄꯦꯟꯁꯤꯜ ꯍꯥꯏꯇꯥꯔꯦꯅꯦ, ꯅꯨꯡꯉꯥꯏꯕ ꯑꯍꯜ ꯑꯣꯏꯕꯒꯤ ꯄꯣꯊꯥꯕ ꯃꯇꯝꯁꯤꯗꯤ ꯃꯈꯣꯏꯅ ꯏꯟꯗꯤꯌꯥꯗ ꯂꯩꯅꯤ, ꯑꯩꯅ ꯑꯥꯗ ꯊꯕꯛ ꯇꯧꯅꯤ꯫ ꯃꯁꯤꯅ ꯑꯩ ꯅꯨꯡꯉꯥꯏꯇꯕꯗꯒꯤ ꯃꯈꯣꯏꯁꯨ ꯄꯨꯔꯒ ꯁ꯭ꯀꯣꯠꯂꯦꯟꯗ ꯑꯩ ꯄꯨꯟꯅ ꯑꯗꯨꯝ ꯊꯝꯃꯤ꯫ ꯑꯗꯨ ꯏꯕꯨꯡꯉꯣ, ꯏꯃꯨꯡ ꯃꯅꯨꯡꯒꯤ ꯅꯆꯤꯟ ꯅꯅꯥꯎꯗꯤ ꯑꯩ ꯏꯊꯟꯗꯅꯤ꯫ ꯑꯩ ꯅꯥꯏꯇꯣꯝ ꯄꯣꯛꯄꯅꯤ꯫ ꯃꯁꯤꯃꯛꯅꯁꯨ ꯑꯩꯅ ꯏꯃꯥ ꯕꯕꯥꯕꯨ ꯂꯨꯅ ꯑꯗꯨꯝ ꯇꯧꯖꯔꯤꯕꯅꯤ꯫ ꯑꯗꯣ ꯏꯕꯨꯡꯉꯣ, ꯑꯩꯈꯣꯏꯅ ꯇꯥꯖꯕꯗ ꯅꯨꯄꯨꯔꯒ ꯅꯪꯒꯁꯦ ꯆꯍꯤ 4ꯒꯨꯝꯕ ꯈꯪꯅꯔꯦꯅ ꯍꯥꯏ꯫ ꯆꯨꯝꯕ꯭ꯔꯥ? ꯌꯦꯁ, ꯆꯨꯝꯃꯦ꯫ ꯅꯨꯄꯨꯔꯅ ꯍꯥꯏꯗ꯭ꯔꯣ? ꯆꯍꯤ 4 ꯁꯨꯔꯦ ꯃꯥꯒ ꯑꯩꯒ ꯃꯔꯨꯞ ꯑꯣꯏꯔꯛꯂꯤꯁꯦ꯫ ꯑꯗꯣ ꯅꯈꯣꯏ ꯑꯅꯤ ꯄꯨꯟꯅꯁꯨ ꯑꯥꯗ ꯂꯩꯃꯤꯟꯅꯩ ꯍꯥꯏ, ꯑꯗꯣ ꯂꯨꯍꯣꯡ ꯈꯣꯡꯗꯣꯡꯕꯒꯤ ꯋꯥꯐꯝꯗꯤ ꯅꯈꯣꯏ ꯑꯅꯤ ꯀꯔꯤ ꯍꯥꯏꯅꯩ? ꯅꯣ, ꯅꯣ꯫ ꯂꯨꯍꯣꯡ ꯈꯣꯡꯗꯣꯡꯕꯒꯤꯗꯤ ꯏꯕꯥꯅꯤ ꯋꯥ ꯉꯥꯡꯅꯗꯦ꯫ ꯃꯇꯝ ꯑꯗꯨꯗ ꯃꯈꯣꯏ ꯃꯃꯥ ꯃꯄꯥ ꯑꯃꯗꯤ ꯒꯧꯇꯝ ꯉꯛꯈꯤ꯫ ꯀꯥ ꯑꯃꯗ ꯄꯨꯟꯅꯁꯨ ꯂꯩꯃꯤꯟꯅꯕ, ꯄꯨꯟꯅꯁꯨ ꯂꯩꯃꯤꯟꯅꯔꯒ ꯃꯈꯣꯏ ꯑꯅꯤ ꯂꯨꯍꯣꯡꯅꯕꯒꯤ ꯋꯥꯔꯦꯞꯇꯤ ꯂꯧꯅꯗꯦ ꯍꯥꯏꯕ ꯋꯥꯐꯝ ꯑꯁꯤꯗ ꯃꯃꯥ ꯃꯄꯥꯅ ꯆꯤꯡꯅꯕ ꯐꯥꯎꯈꯤ꯫ ꯏꯕꯨꯡꯉꯣ, ꯂꯨꯍꯣꯡꯉꯣꯏ ꯍꯥꯏꯕꯒꯤ ꯃꯔꯝꯁꯤꯅ ꯀꯔꯤ? ꯕꯕꯥ, ꯏꯃꯥ, ꯌꯥꯝ ꯂꯥꯟꯅ ꯈꯟꯕꯤꯔ ꯃꯥꯜꯂꯦ꯫ ꯂꯨꯍꯣꯡꯉꯣꯏ ꯍꯥꯏꯕꯗꯤ ꯑꯁꯤꯅꯤ, ꯑꯩꯈꯣꯏ ꯑꯅꯤꯒꯤ ꯃꯔꯤꯁꯤ ꯏꯃꯥꯒ ꯕꯕꯥꯒꯅ ꯌꯥꯕꯤꯗ꯭ꯔꯕ, ꯑꯗꯨ ꯑꯣꯏꯔꯕꯗꯤ ꯑꯩꯈꯣꯏ ꯃꯇꯧ ꯀꯔꯝꯅ ꯂꯨꯍꯣꯡꯗꯣꯏꯅꯣ? ꯏꯃꯥꯒ ꯕꯕꯥꯒꯅꯕꯨ ꯌꯥꯕꯤꯔꯕꯗꯤ ꯑꯩꯈꯣꯏ ꯑꯅꯤ ꯁꯣꯏꯗꯅ ꯑꯗꯨꯝ ꯂꯨꯍꯣꯡꯖꯒꯅꯤꯌꯦ꯫ ꯃꯇꯝ ꯑꯗꯨꯗ ꯒꯧꯇꯝꯒꯤ ꯃꯃꯥ ꯃꯄꯥꯅ ꯅꯣꯛꯆꯔꯝꯃꯤ꯫ ꯌꯥꯝꯅ ꯐꯔꯦ, ꯇꯥꯕꯗ ꯅꯨꯡꯉꯥꯏꯔꯦ꯫ ꯑꯁꯨꯝꯅ ꯔꯖꯠ ꯃꯈꯣꯏꯒꯤ ꯏꯃꯨꯡꯗ ꯅꯨꯃꯤꯠ 4ꯅꯤ ꯂꯩꯈꯤ꯫ ꯅꯨꯃꯤꯠ 4ꯅꯤ ꯂꯩꯔꯕ ꯃꯇꯨꯡꯗ ꯃꯍꯥꯛ ꯑꯃꯨꯛ ꯍꯟꯅ ꯆꯠꯅꯅꯕꯒꯤꯗꯃꯛꯇ ꯁꯦꯝ ꯁꯥꯗꯨꯅ ꯊꯣꯔꯛꯈꯤ꯫ ꯂꯣꯏꯅꯅ ꯔꯖꯠꯅ ꯍꯥꯏꯔꯝꯃꯤ, "ꯏꯃꯥ, ꯕꯕꯥ, ꯒꯧꯇꯝ, ꯌꯥꯝ ꯅꯨꯡꯉꯥꯏꯔꯦ꯫ ꯅꯨꯃꯤꯠ 4ꯅꯤ ꯃꯐꯝ ꯑꯁꯤꯗ ꯑꯩꯕꯨ ꯍꯣꯁꯄꯤꯇꯥꯂꯤꯇꯤ ꯌꯥꯝꯅ ꯅꯤꯡꯊꯤꯖꯅ ꯑꯩꯕꯨ ꯄꯤꯕꯤꯕꯁꯦ, ꯃꯁꯤꯒꯤꯗꯃꯛꯇ ꯁꯤꯡꯉꯝꯂꯔꯣꯏꯗꯕ ꯂꯃꯟ ꯑꯃ ꯇꯣꯟꯁꯤꯜꯂꯦꯅ ꯈꯟꯖꯔꯤ꯫" ꯃꯇꯝ ꯑꯗꯨꯗ ꯒꯧꯇꯝꯅ ꯍꯥꯏꯈꯤ, "ꯅꯣ, ꯅꯣ, ꯔꯖꯠ, ꯁꯤꯗꯤ ꯑꯩꯈꯣꯏꯒꯤ ꯇꯧꯐꯝ ꯊꯣꯛꯄꯅꯤ꯫ ꯑꯗꯣ ꯑꯁꯨꯛ ꯌꯥꯝꯅ ꯑꯩꯈꯣꯏ ꯏꯆꯦꯒꯤꯗꯃꯛ ꯑꯃꯗꯤ ꯑꯩꯈꯣꯏ ꯏꯃꯨꯡꯒꯤꯗꯃꯛ ꯃꯇꯦꯡ ꯄꯥꯡꯕꯤꯔꯒ ꯑꯩꯈꯣꯏꯅ ꯍꯣꯠꯅꯖꯕꯁꯤꯗꯤ ꯈꯖꯤꯛꯇꯅꯤꯗ꯫ ꯑꯩ ꯍꯦꯛ ꯌꯧꯕꯒ ꯑꯩ ꯀꯣꯜ ꯇꯧꯍꯜꯂꯛꯅꯕ ꯍꯣꯠꯅꯖꯒꯦ꯫ ꯁꯣꯏꯗꯅ ꯅꯨꯄꯨꯔꯒ ꯋꯥꯔꯤ ꯁꯥꯟꯅꯅꯕ ꯍꯣꯠꯅꯖꯒꯦ꯫ ꯑꯗꯨꯒ ꯅꯪꯁꯨ ꯀꯥꯎꯅꯨ, ꯅꯪꯒꯤ ꯀꯩꯀꯩ ꯁꯥꯔꯇꯤꯐꯤꯀꯦꯠ ꯑꯗꯨꯒ ꯅꯪꯒꯤ ꯂꯩꯔꯤꯕ ꯆꯦ ꯆꯥꯡꯁꯤꯡꯗꯣ ꯑꯩꯉꯣꯟꯗ ꯃꯦꯜ ꯇꯧꯔꯛꯄ ꯀꯥꯎꯒꯅꯨ꯫ ꯊꯕꯛꯁꯦ ꯑꯥꯗ ꯇꯧꯕꯅ ꯐꯅꯤ, ꯏꯟꯗꯤꯌꯥꯗ ꯁꯤꯗ ꯊꯕꯛ ꯇꯧꯔ ꯀꯩꯗꯧꯗꯣꯏꯅꯣ? ꯑꯗꯣ ꯀꯥꯎꯕ ꯌꯥꯗꯦꯀꯣ꯫ So please don't forget it. ꯏꯃꯥ ꯕꯕꯥ, ꯑꯩ ꯆꯠꯆꯔꯨꯈꯤꯒꯦ꯫ ꯑꯩ ꯍꯦꯛ ꯌꯧꯕꯒ ꯑꯩ ꯅꯨꯄꯨꯔ ꯁꯣꯏꯗꯅ ꯐꯣꯟ ꯇꯧꯍꯟꯖꯔꯛꯀꯦ꯫" ꯑꯁꯨꯝꯅ ꯃꯍꯥꯛꯄꯨ ꯌꯨꯝ ꯑꯗꯨꯗꯒꯤ ꯃꯈꯣꯏꯅ ꯅꯤꯡꯊꯤꯅ ꯍꯔꯥꯎꯅ ꯅꯨꯡꯁꯤꯅ ꯇꯧꯕꯤꯕꯒ ꯂꯣꯏꯅꯅ ꯌꯨꯝ ꯑꯗꯨꯗꯒꯤ ꯃꯍꯥꯛ ꯊꯣꯛꯈꯤ꯫ ꯌꯨꯝ ꯑꯗꯨꯗꯒꯤ ꯊꯣꯛꯈ꯭ꯔ ꯃꯇꯨꯡꯗ ꯃꯍꯥꯛ ꯀꯣꯜ ꯑꯃꯨꯛ ꯍꯟꯅ ꯇꯧꯔꯛꯈꯤꯗꯦ ꯑꯃꯗꯤ ꯃꯍꯥꯛꯅ ꯄꯤꯔꯝꯕ ꯐꯣꯟ ꯅꯝꯕꯔꯁꯤꯡ ꯑꯗꯨ ꯔꯤꯡ ꯆꯠꯅ ꯆꯠꯅ ꯒꯧꯇꯝꯅ ꯐꯣꯟ ꯇꯧꯕ ꯃꯇꯝꯗꯁꯨ ꯄꯥꯏꯈꯤꯗꯦ꯫ ꯃꯁꯤꯒꯤ ꯃꯇꯨꯡꯗ ꯒꯧꯇꯝꯅ ꯃꯦꯁꯦꯖ ꯀꯌꯥ ꯊꯥꯈꯤ꯫ ꯃꯦꯁꯦꯖꯁꯤꯡ ꯑꯗꯨꯗ, "ꯍꯥꯏ ꯔꯖꯠ, ꯅꯍꯥꯟꯗꯤ ꯌꯨꯝꯗꯒꯤ ꯊꯣꯛꯈꯤꯕ ꯃꯇꯝꯗ ꯁꯣꯏꯗꯅ ꯏꯆꯦꯒ ꯋꯥꯔꯤ ꯁꯥꯟꯅꯅꯦꯅ ꯍꯥꯏꯕꯤꯔꯝꯃꯦ, ꯑꯗꯣ ꯅꯍꯥꯛꯁꯨ ꯃꯐꯝ ꯑꯗꯨ ꯌꯧꯕꯒ ꯆꯞ ꯃꯥꯟꯅꯅ ꯑꯩꯈꯣꯏ ꯆꯦꯒ ꯃꯥꯟꯅꯅ ꯑꯗꯨꯝ ꯈꯨꯝꯕꯤꯔꯛꯇ꯭ꯔꯦ꯫ ꯑꯦꯅꯤꯋꯦ, ꯊꯕꯛ ꯆꯤꯟꯕꯒꯤ ꯑꯣꯏꯔꯒꯁꯨ ꯍꯣꯔꯦꯟ ꯑꯊꯦꯡꯕꯗ ꯑꯣꯏꯔꯁꯨ ꯄ꯭ꯂꯤꯖ ꯃꯦꯁꯦꯖ ꯑꯝꯇꯪꯗꯤ ꯔꯤꯄ꯭ꯂꯥꯏ ꯇꯧꯕꯤꯔꯛꯑꯣ꯫" ꯑꯁꯨꯝꯅ ꯑꯃꯨꯛ ꯃꯦꯁꯦꯖ ꯊꯥꯔꯝꯃꯤ꯫ ꯃꯦꯁꯦꯖ ꯃꯔꯤ, ꯃꯉꯥ, ꯇꯔꯨꯛ ꯍꯟꯖꯟꯅ ꯊꯥꯔꯕ ꯃꯇꯨꯡꯗ ꯑꯊꯦꯡꯕ ꯐꯥꯎꯕꯗ ꯀꯣꯜ ꯇꯧꯔꯛꯈꯤꯗꯦ꯫ ꯃꯁꯤꯒꯤ ꯃꯇꯨꯡꯗ ꯀꯣꯜ ꯇꯧꯔꯝꯃꯤ꯫ ꯀꯣꯜ ꯇꯧꯅ ꯇꯧꯅ, ꯀꯣꯜ ꯆꯠꯅ ꯆꯠꯅ ꯀꯣꯜ ꯑꯗꯨꯁꯨ ꯄꯥꯏꯕꯤꯔꯛꯈꯤꯗꯦ꯫ ꯑꯁꯨꯝꯅ ꯍꯧꯈꯤꯕꯅ ꯊꯥ 5 ꯇꯞꯅ ꯇꯞꯅ ꯍꯧꯈꯤ꯫ ꯊꯥ 5 ꯁꯨꯈ꯭ꯔꯕ ꯐꯥꯎꯕꯗ ꯒꯧꯇꯝꯅ ꯀꯌꯥꯔꯛ ꯍꯟꯅ ꯐꯣꯟ ꯑꯗꯨ ꯇꯧꯈꯤꯔꯝꯃꯤ, ꯀꯌꯥꯔꯛ ꯍꯟꯅ ꯐꯣꯟꯁꯨ ꯄꯥꯏꯈꯤꯔꯝꯗꯦ꯫ ꯃꯆꯦꯅ ꯃꯌꯨꯝꯗꯒꯤ ꯊꯥꯗꯣꯔꯛꯄ ꯑꯁꯤ ꯊꯥ 5 ꯃꯄꯨꯡ ꯐꯥꯈꯤꯔꯝꯃꯤ꯫ ꯊꯥ 5 ꯃꯄꯨꯡ ꯐꯥꯔꯕ ꯃꯇꯨꯡ ꯐꯥꯎꯕꯗ ꯃꯆꯦꯒꯤ ꯐꯣꯟ ꯁ꯭ꯋꯤꯆ ꯑꯣꯐ ꯂꯩꯈꯤꯕꯗꯨ ꯑꯃꯨꯛ ꯍꯟꯅ ꯁ꯭ꯋꯤꯆ ꯑꯣꯟ ꯇꯧꯔꯛꯈꯤꯗꯦ꯫ ꯂꯣꯏꯅꯅ ꯃꯦꯁꯦꯖꯁꯨ ꯃꯇꯨꯡ ꯑꯃꯨꯛ ꯍꯟꯅ ꯊꯥꯔꯛꯈꯤꯗꯦ꯫ ꯃꯆꯦꯒꯤ ꯃꯦꯁꯦꯖꯁꯨ ꯊꯥꯔꯛꯇ꯭ꯔꯕꯅꯤꯅ ꯒꯧꯇꯝꯅ ꯔꯖꯠꯇ ꯀꯌꯥꯔꯛ ꯍꯟꯅ ꯀꯣꯜ ꯇꯧꯈꯤ, ꯃꯦꯁꯦꯖ ꯀꯌꯥ ꯊꯥꯔꯝꯃꯤ꯫ ꯂꯣꯏꯅꯅ ꯐꯦꯁꯕꯨꯛꯇꯗꯤ ꯒꯧꯇꯝ ꯑꯗꯨꯃꯛ ꯑꯦꯛꯇꯤꯚ ꯑꯣꯏꯗꯨꯅ ꯂꯩꯈꯤ꯫ ꯐꯦꯁꯕꯨꯛꯇ ꯃꯍꯥꯛꯀꯤ ꯄꯣꯁꯁꯤꯡ ꯅꯧꯅ ꯊꯥꯒꯠꯂꯝꯃꯤ, ꯐꯣꯇꯣꯁꯤꯡ ꯊꯥꯒꯠꯂꯝꯃꯤ, ꯑꯗꯨꯕꯨ ꯒꯧꯇꯝꯒꯤ ꯃꯦꯁꯦꯟꯖꯔ ꯑꯃꯨꯛ ꯍꯟꯅ ꯔꯤꯄ꯭ꯂꯥꯏ ꯇꯧꯔꯛꯈꯤꯗꯦ꯫ ꯃꯁꯤꯒꯤ ꯃꯇꯨꯡꯗ ꯒꯧꯇꯝꯅ ꯍꯟꯖꯤꯟ ꯍꯟꯖꯤꯟ ꯅꯨꯃꯤꯗꯥꯡ ꯑꯃ ꯀꯣꯜ ꯇꯧꯈꯤ꯫ ꯀꯣꯜ ꯇꯧꯕ ꯑꯗꯨꯗ ꯐꯣꯟ ꯄꯥꯏꯔꯛꯈꯤ꯫ ꯒꯧꯇꯝꯅ ꯍꯥꯏꯈꯤ, "ꯍꯜꯂꯣ, ꯍꯜꯂꯣ ꯔꯖꯠ, ꯅꯍꯥꯟ ꯌꯨꯝꯗ ꯂꯥꯛꯑꯝꯕꯗꯨꯗꯒꯤ ꯀꯣꯜ ꯇꯧꯕꯁꯨ ꯑꯃꯨꯛ ꯍꯟꯅ ꯄꯥꯏꯕꯤꯈꯤꯗ꯭ꯔꯦ, ꯑꯗꯨ ꯃꯦꯁꯦꯖꯁꯨ ꯍꯟꯕꯤꯔꯛꯈꯤꯗ꯭ꯔꯦ, ꯑꯗꯨ ꯑꯩꯈꯣꯏ ꯏꯆꯦꯒꯤ ꯅꯝꯕꯔꯗꯨꯁꯨ ꯑꯗꯨꯃꯛ ꯁ꯭ꯋꯤꯆ ꯑꯣꯐ ꯇꯧꯗꯨꯅ ꯂꯩꯔꯦ꯫ ꯔꯖꯠ, ꯑꯩꯅ ꯍꯥꯏꯖꯔꯤꯁꯤ ꯇꯥꯕꯤꯔꯤꯕ꯭ꯔꯥ?" "ꯍꯜꯂꯣ, ꯀꯅꯥꯅꯣ?" "ꯑꯩ ꯒꯧꯇꯝꯅꯦ꯫ ꯔꯖꯠ, ꯀꯥꯎꯔꯕ꯭ꯔꯣ? ꯑꯩ ꯅꯨꯄꯨꯔꯒꯤ ꯃꯄꯥꯅꯨꯄꯥꯗꯨꯅꯦ꯫" "ꯀꯅꯥꯅꯣ ꯅꯨꯄꯨꯔꯗꯤ? ꯒꯧꯇꯝ ꯍꯥꯏꯁꯤ ꯀꯅꯥꯅꯣ? ꯑꯩ ꯈꯪꯗꯦ꯫" "ꯔꯖꯠ, ꯄ꯭ꯂꯤꯖ, ꯅꯪ ꯑꯗꯨꯃꯥꯏꯅ ꯇꯧꯕꯤꯒꯅꯨ꯫ ꯅꯪꯅ ꯑꯩꯒꯤ ꯏꯆꯦꯗꯨ ꯊꯕꯛ ꯍꯥꯞꯀꯅꯤ ꯍꯥꯏꯗꯨꯅ ꯂꯟꯗꯟꯗ ꯄꯨꯈꯤꯕꯗꯨ ꯅꯪ ꯀꯥꯎꯔꯕ꯭ꯔꯣ? ꯑꯩ ꯒꯧꯇꯝꯅꯦ꯫ ꯐꯣꯟ ꯄꯥꯏꯔꯤꯕꯁꯤ ꯔꯖꯠ ꯅꯠꯇ꯭ꯔꯣ?" "ꯑꯩ, ꯃꯇꯨꯡ ꯃꯅꯥꯎ ꯁꯤꯗ ꯀꯣꯜ ꯇꯧꯔꯛꯀꯅꯨ꯫ ꯅꯨꯄꯨꯔ ꯀꯅꯥꯅꯣ ꯑꯩ ꯈꯪꯗꯦ꯫ ꯑꯩꯅ ꯍꯧꯖꯤꯛ ꯂꯩꯁꯦ ꯂꯟꯗꯟ ꯅꯠꯇꯦ꯫ ꯈꯪꯉꯕ꯭ꯔꯥ, ꯒꯙꯥ? ꯑꯩꯅ ꯂꯩꯁꯦ ꯖꯣꯙꯄꯨꯔꯗꯅꯤ꯫ ꯑꯩ ꯂꯩꯁꯦ ꯖꯣꯙꯄꯨꯔꯗ꯫ ꯅꯣꯏ ꯅꯆꯦꯗꯣ ꯑꯩꯅ ꯁꯦꯟꯅꯕ꯭ꯔꯣ? ꯑꯩ ꯅꯣꯏ ꯅꯆꯦꯒꯤ ꯃꯤꯅꯥꯏꯔꯣ? ꯒꯧꯇꯝꯅ, "ꯔꯖꯠ, ꯄ꯭ꯂꯤꯖ, ꯅꯪ ꯑꯗꯨꯃꯥꯏꯅ ꯍꯥꯏꯕꯤꯒꯅꯨ꯫ ꯅꯪꯅ ꯏꯆꯦ ꯄꯨꯈꯤꯕꯗꯨ ꯊꯥ 5 ꯐꯥꯔꯕꯅꯤ꯫ ꯑꯩꯈꯣꯏ ꯏꯆꯦꯗꯨ ꯀꯗꯥꯏꯗ ꯂꯩꯒꯦ? ꯄ꯭ꯂꯤꯖ, ꯑꯃꯨꯛꯇ ꯍꯥꯏꯕꯤꯌꯨ꯫ ꯄ꯭ꯂꯤꯖ, ꯑꯃꯨꯛꯇ ꯍꯥꯏꯕꯤꯌꯨ꯫" ꯑꯦ, ꯍꯨꯏ! ꯑꯩꯅ ꯅꯉꯣꯟꯗ ꯍꯥꯏꯁꯤ ꯅꯪ ꯇꯥꯗ꯭ꯔꯣ ꯅꯪ? ꯑꯩꯅ ꯀꯌꯥꯔꯛ ꯍꯟꯅ ꯅꯉꯣꯟꯗ ꯉꯥꯡꯉꯤꯁꯤ ꯇꯥꯗ꯭ꯔꯣ? ꯅꯣꯏ ꯅꯆꯦꯗꯨ ꯁꯦꯟꯅꯕ ꯃꯤꯅꯥꯏꯔ ꯑꯩꯁꯤꯕꯣ? ꯃꯇꯝ ꯑꯗꯨꯗ ꯒꯧꯇꯝꯅ, "ꯔꯖꯠ, ꯔꯖꯠ, please, please, where is my sister? Please tell me, where is my sister?" ꯑꯦ, ꯅꯪꯅ ꯑꯩꯉꯣꯟꯗ ꯏꯪꯂꯤꯁ ꯉꯥꯡꯉꯒ ꯑꯩꯉꯣꯟꯗ ꯀꯤꯍꯜꯂꯤꯔꯣ? ꯅꯪꯅ ꯂꯥꯏꯔꯤꯛ ꯈꯤꯇꯪ ꯊꯨꯠ ꯂꯥꯎꯅ ꯇꯝꯃꯒ ꯅꯪꯅ ꯑꯩꯉꯣꯟꯗ ꯏꯪꯂꯤꯁ ꯉꯥꯡꯉꯒ ꯑꯩꯅ ꯀꯤꯅꯦꯅ ꯈꯟꯕ꯭ꯔꯣ? ꯅꯣꯏꯒꯤ ꯅꯆꯦꯗꯣ ꯅꯣꯏ ꯊꯤꯔꯨꯆꯣ꯫ ꯂꯟꯗꯟꯗ ꯂꯩꯕꯅꯦ ꯍꯥꯏꯗꯥꯏ? ꯂꯟꯗꯟꯗ ꯊꯤꯔꯨꯆꯣ꯫ ꯁꯤꯗꯤ ꯖꯣꯙꯄꯨꯔꯅꯤ꯫ ꯑꯣꯀꯦ? ꯃꯇꯨꯡ ꯃꯅꯥꯎ ꯀꯣꯜ ꯇꯧꯔꯛꯀꯅꯨ꯫ ꯒꯙꯥꯁꯤꯗꯤ꯫ ꯑꯁꯨꯝꯅ ꯌꯥꯝꯅ ꯊꯤꯅ ꯔꯖꯠꯅ ꯒꯧꯇꯝꯗ ꯉꯥꯡꯂꯛꯂꯝꯃꯤ ꯑꯃꯗꯤ ꯃꯍꯥꯛꯅ ꯄ꯭ꯔꯞ ꯄ꯭ꯔꯞ ꯂꯥꯛꯇꯨꯅ ꯃꯍꯥꯛꯀꯤ ꯃꯄꯥꯗ ꯇꯝꯂꯝꯃꯤ, "ꯕꯕꯥ, ꯌꯦꯡꯕꯤꯌꯨ, ꯔꯖꯠꯇꯨ ꯀꯣꯜ ꯆꯠꯂꯦ꯫ ꯀꯣꯜ ꯄꯥꯏꯈꯠꯂꯒ ꯃꯍꯥꯛꯅ ꯑꯩꯒꯤ ꯏꯆꯦꯒꯤ ꯃꯔꯝꯗ ꯍꯪꯕꯗ ꯀꯔꯤꯝꯇ ꯈꯪꯗꯦ ꯍꯥꯏꯔꯤ꯫ ꯃꯁꯤꯒꯤ ꯃꯊꯛꯇꯁꯨ ꯃꯍꯥꯛꯅ ꯃꯆꯤꯟ ꯊꯤꯗꯨꯅ ꯑꯩꯉꯣꯟꯗ ꯎꯁꯤꯠꯇꯕ ꯕꯦꯕꯥꯔ ꯌꯥꯎꯗꯕ ꯋꯥꯉꯥꯡ ꯁꯉꯥꯡ ꯀꯌꯥ ꯉꯥꯡꯉꯤ꯫ ꯃꯁꯦ ꯄꯨꯔꯥ ꯐ꯭ꯔꯣꯗꯅꯤ꯫ ꯕꯕꯥ, ꯑꯩꯗꯤ ꯍꯧꯕꯗꯒꯤ ꯍꯥꯏꯖꯕꯅꯦ ꯑꯩꯈꯣꯏ ꯆꯦꯗ, ꯃꯁꯛ ꯈꯪꯗꯕ ꯃꯤꯗ ꯃꯤꯅ ꯍꯥꯏꯕ ꯊꯥꯖꯒꯅꯣꯅ ꯌꯥꯝ ꯀꯟꯅ ꯍꯥꯏꯕꯅꯦ꯫ ꯑꯩꯒꯤ ꯆꯦꯁꯤꯅ ꯊꯥꯖꯗꯦ꯫ ꯌꯦꯡꯉꯣ, ꯔꯖꯠ ꯍꯥꯏꯔꯤꯕ ꯅꯨꯄꯥꯁꯦ ꯇꯣꯇꯦꯂꯤ ꯐ꯭ꯔꯣꯗ ꯑꯣꯏꯔꯝꯃꯦ꯫ ꯕꯕꯥ, ꯃꯍꯥꯛꯅ ꯍꯥꯏꯔꯤꯁꯤꯅꯗꯤ ꯃꯍꯥꯛ ꯖꯣꯙꯄꯨꯔꯗ ꯂꯩꯌꯦ, ꯃꯥ ꯂꯟꯗꯟꯗ ꯂꯩꯇꯦꯌꯦ꯫ ꯅꯍꯥꯟꯗꯒꯤ ꯂꯟꯗꯟꯗ ꯆꯠꯀꯅꯤ ꯍꯥꯏꯗꯨꯅ ꯑꯩꯈꯣꯏꯗ ꯍꯥꯏꯖꯤꯜꯂꯝꯂꯒ ꯃꯍꯥꯛ ꯍꯧꯖꯤꯛ ꯍꯧꯖꯤꯛ ꯖꯣꯙꯄꯨꯔꯗ ꯂꯩ, ꯅꯤꯁꯥ ꯆꯥꯕ꯭ꯔꯥ ꯀꯩꯅꯣꯝꯁꯨ ꯇꯧꯏ꯫ ꯑꯩꯈꯣꯏ ꯃꯐꯝ ꯑꯗꯨꯗ ꯆꯠꯂꯒ ꯕꯕꯥ ꯈꯖꯤꯛꯇꯪ ꯊꯤꯖꯤꯜꯂꯨꯕꯗꯤ ꯆꯨꯝꯒꯅꯤ ꯕꯕꯥ꯫" ꯑꯁꯨꯝꯅ ꯖꯣꯙꯄꯨꯔꯗ ꯂꯥꯛꯇꯨꯅ ꯃꯍꯥꯛꯀꯤ ꯃꯄꯥ ꯑꯃꯗꯤ ꯒꯧꯇꯝꯅ ꯄꯨꯂꯤꯁꯇ ꯀꯝꯄ꯭ꯂꯦꯟ ꯇꯧꯔꯝꯃꯤ꯫ ꯋꯥꯔꯤ ꯁꯥꯟꯅꯕꯒꯤ ꯅꯝꯕꯔꯁꯤꯡ ꯑꯗꯨ ꯄꯨꯂꯤꯁꯇ ꯎꯠꯂꯝꯃꯤ꯫ ꯑꯁꯨꯝꯅ ꯄꯨꯂꯤꯁꯇ ꯎꯠꯄ ꯃꯇꯝꯗ ꯄꯨꯂꯤꯁꯅ ꯍꯥꯏꯈꯤ, "ꯅꯝꯕꯔꯁꯤꯗ ꯂꯣꯀꯦꯁꯟꯁꯤꯕꯨꯗꯤ ꯆꯨꯝꯃꯦ, ꯖꯣꯙꯄꯨꯔꯅꯤ ꯍꯥꯏꯕꯁꯤ ꯆꯨꯝꯃꯦ꯫ ꯑꯗꯨ ꯃꯇꯧ ꯀꯔꯝꯅ ꯑꯩꯈꯣꯏꯅ ꯅꯨꯄꯥꯁꯦ ꯐꯥꯒꯠꯀꯗꯧꯔꯤꯕꯅꯣ? ꯅꯈꯣꯏꯒꯤ ꯅꯆꯦꯅ ꯃꯁꯥꯅ ꯌꯥꯅ ꯅꯨꯄꯥ ꯑꯁꯤꯒ ꯁꯔꯧ ꯇꯧꯔꯒ ꯅꯈꯣꯏꯗꯒꯤ ꯂꯥꯞꯊꯣꯛꯑꯒ ꯃꯈꯣꯏꯅꯤ ꯃꯌꯨꯝ ꯄꯥꯟꯗꯅ ꯂꯟꯗꯟꯗ ꯂꯩꯕ ꯑꯣꯏꯔꯝꯃꯗꯤ ꯀꯃꯥꯏꯅ ꯇꯧꯕ? ꯀꯦꯁ ꯑꯁꯦ ꯃꯤ ꯍꯥꯠꯄꯒꯤ, ꯃꯤ ꯐꯥꯔꯒ ꯄꯨꯈꯤꯕꯒꯤ ꯀꯔꯤꯒꯨꯝꯕ ꯁꯥꯈꯤ ꯑꯃꯠꯇ ꯂꯩꯕ ꯅꯠꯇꯦ꯫ ꯀꯔꯝꯕ ꯑꯥꯏꯟꯒꯤ ꯀꯔꯝꯕ ꯈꯣꯡꯊꯥꯡꯗꯅꯣ ꯑꯩꯈꯣꯏꯅ ꯅꯨꯄꯥꯁꯦ ꯐꯥꯒꯠꯀꯗꯧꯔꯤꯕꯁꯦ?" ꯃꯇꯝ ꯑꯗꯨꯗ ꯒꯧꯇꯝꯒꯤ ꯃꯄꯥꯅ ꯍꯥꯏꯈꯤ, "ꯏꯟꯁꯄꯦꯛꯇꯔ, ꯌꯥꯝꯅ ꯀꯨꯏꯔꯦ, ꯊꯥ 5 ꯐꯥꯔꯛꯂꯦ꯫ ꯍꯦꯛ ꯆꯠꯈꯤꯕ ꯅꯨꯃꯤꯠꯇꯒꯤ ꯏꯆꯥꯅꯨꯄꯤꯒ ꯑꯩꯈꯣꯏꯒ ꯀꯔꯤꯒꯨꯝꯕ ꯑꯃꯠꯇ ꯄꯥꯎ ꯐꯥꯎꯅꯗ꯭ꯔꯤ꯫ ꯁꯨꯞꯅꯇꯪꯒꯤ SMSꯇ ꯄꯥꯎ ꯐꯥꯎꯅꯕꯅꯤ꯫ ꯑꯗꯨꯕꯨ SMS ꯊꯥꯅꯕ ꯅꯝꯕꯔ ꯑꯗꯨꯁꯨ ꯁ꯭ꯋꯤꯆ ꯑꯣꯐ ꯂꯩꯈ꯭ꯔꯦ꯫ ꯃꯁꯤꯒꯤ ꯃꯇꯨꯡꯗ ꯍꯥꯏꯔꯤꯕ ꯅꯨꯄꯥꯁꯦ ꯑꯩꯈꯣꯏꯒꯤ ꯌꯨꯝꯗ ꯂꯥꯛꯑꯝꯕ ꯀꯨꯏꯗ꯭ꯔꯤꯕꯅꯤ꯫ ꯑꯩꯈꯣꯏꯒꯤ ꯌꯨꯝꯗ ꯂꯥꯛꯑꯕ ꯃꯇꯨꯡꯗ ꯑꯩꯈꯣꯏꯗ ꯅꯨꯃꯤꯠ 4ꯅꯤ ꯂꯩꯔꯝꯂꯕ ꯃꯇꯨꯡ ꯃꯍꯥꯛ ꯏꯪꯂꯟꯗ ꯆꯠꯂꯅꯤ, ꯃꯁꯤꯒꯤ ꯃꯇꯨꯡꯗ ꯑꯩꯈꯣꯏꯒꯤ ꯏꯆꯥꯅꯨꯄꯤꯒ ꯋꯥꯔꯤ ꯁꯥꯟꯅꯍꯜꯂꯛꯀꯅꯦꯅ ꯍꯥꯏꯔꯝꯃꯒ ꯆꯠꯈꯤꯕ ꯅꯨꯄꯥꯁꯤꯅ ꯉꯔꯥꯡ ꯀꯣꯜ ꯇꯧꯔꯨꯕ ꯃꯇꯝꯗ ꯃꯍꯥꯛꯅ ꯑꯊꯤꯕ ꯋꯥꯍꯩ ꯍꯥꯏꯗꯨꯅ ꯑꯩꯈꯣꯏꯗ ꯉꯥꯡꯂꯛꯈꯤꯕꯅꯤ꯫ ꯃꯁꯤꯕꯨ ꯁꯥꯈꯤ ꯅꯠꯇ꯭ꯔꯕꯗꯤ ꯀꯔꯤꯅꯤ ꯍꯥꯏꯒꯗꯧꯔꯤꯕꯅꯣ ꯁꯥꯕ? ꯄ꯭ꯂꯤꯖ, ꯑꯩꯈꯣꯏꯒꯤ ꯏꯆꯥꯒꯤ ꯊꯋꯥꯏ ꯑꯝꯇ ꯀꯟꯕꯤꯌꯨ꯫ ꯏꯆꯥꯅꯨꯄꯤꯗꯣ ꯀꯗꯥꯏꯗ ꯂꯩꯔꯤꯕꯅꯣ ꯍꯥꯏꯕꯁꯦ ꯑꯃꯨꯛꯇ ꯄꯨꯊꯣꯛꯅꯕ ꯃꯇꯦꯡ ꯄꯥꯡꯕꯤꯌꯨ꯫ ꯅꯈꯣꯏꯅ ꯍꯥꯏꯔꯤꯕ ꯋꯥꯗꯨꯕꯨꯗꯤ ꯑꯆꯨꯝꯕ ꯋꯥ ꯑꯣꯏꯔꯝꯒꯅꯤꯅꯦ꯫ ꯑꯗꯨꯕꯨ ꯀꯔꯝꯕ ꯀꯦꯁꯇ ꯑꯩꯈꯣꯏꯅ ꯃꯥꯕꯨ ꯐꯥꯒꯗꯧꯔꯤꯕꯅꯣ ꯍꯥꯏꯕꯁꯤꯅꯤꯅꯦ꯫ ꯅꯈꯣꯏꯒꯤ ꯅꯆꯥꯅꯨꯄꯤꯁꯨ ꯄ꯭ꯂꯥꯟ ꯑꯁꯤꯗ ꯌꯥꯎꯕ ꯑꯣꯏꯔꯝ ꯇꯥꯔꯒꯗꯤ, ꯃꯈꯣꯏ ꯑꯅꯤ ꯅꯨꯡꯁꯤꯅꯕꯒꯤ ꯃꯔꯤ ꯂꯩꯅꯗꯨꯅ ꯊꯕꯛ ꯑꯁꯤ ꯇꯧꯕ ꯑꯣꯏꯔꯝꯂꯕꯗꯤ ꯍꯥꯏꯕꯒꯤ ꯋꯥꯐꯝꯅꯤꯅꯦ꯫ ꯃꯇꯝ ꯑꯗꯨꯗ ꯒꯧꯇꯝꯅ ꯍꯥꯏꯈꯤ, "ꯁꯥꯕ, ꯑꯁꯦꯡꯕ꯭ꯔꯥ ꯁꯦꯡꯗꯕ꯭ꯔꯥ ꯑꯃꯨꯛꯇ ꯌꯦꯡꯕꯤꯌꯨ꯫ ꯃꯍꯥꯛꯀꯤ ꯃꯄꯥꯗꯣ ꯆꯟꯗ꯭ꯔꯀꯥꯟꯠ ꯀꯧꯏ ꯍꯥꯏ꯫ ꯃꯇꯝ ꯑꯃꯗ ꯇꯨꯔꯤꯖꯝ ꯗꯤꯄꯥꯔꯠꯃꯦꯟꯗ ꯊꯕꯛ ꯇꯧꯔꯝꯃꯤ, ꯊꯕꯛꯇꯒꯤ ꯄꯣꯊꯥꯔꯦ ꯍꯥꯏ꯫ ꯃꯃꯥꯗꯨꯅ ꯔꯥꯒꯤꯅꯤ ꯀꯧꯏ ꯍꯥꯏ꯫ ꯁꯣꯁꯤꯌꯦꯜ ꯋꯦꯜꯐꯤꯌꯔ ꯗꯤꯄꯥꯔꯠꯃꯦꯟꯗ ꯊꯕꯛ ꯇꯧꯔꯝꯕꯅꯤ ꯍꯥꯏ꯫ ꯃꯁꯤꯇꯪꯗꯤ ꯆꯨꯝꯕ꯭ꯔꯥ ꯑꯃꯨꯛꯇꯪ ꯊꯤꯒꯠꯄꯤꯌꯨ꯫" "ꯐꯔꯦꯅꯦ, ꯐꯔꯦ꯫ ꯍꯥꯏꯔꯤꯕꯁꯤꯡ ꯑꯗꯣ ꯑꯩꯈꯣꯏꯒꯤ ꯃꯤꯁꯤꯡꯗ ꯍꯪꯉꯒꯦ꯫" ꯑꯁꯨꯝꯅ ꯄꯨꯂꯤꯁꯇꯨꯅ ꯀꯣꯏꯊꯤ ꯊꯤꯖꯤꯟꯗꯨꯅ ꯃꯍꯥꯛꯀꯤ ꯄꯨꯂꯤꯁꯀꯤ ꯃꯤ ꯑꯃ ꯊꯥꯗꯣꯛꯇꯨꯅ ꯐꯣꯟ ꯅꯝꯕꯔ ꯑꯗꯨꯒꯤ ꯂꯣꯀꯦꯁꯟꯒꯤ ꯃꯇꯨꯡ ꯏꯟꯅ ꯖꯣꯙꯄꯨꯔꯒꯤ ꯃꯐꯝ ꯑꯗꯨꯁꯨ ꯈꯪꯂꯝꯃꯤ꯫ ꯃꯐꯝ ꯑꯗꯨꯗ ꯄꯨꯂꯤꯁꯀꯤ ꯃꯤ ꯆꯠꯂꯝꯃꯤ, ꯑꯗꯨꯕꯨ ꯌꯨꯝ ꯑꯗꯨ ꯁꯣ ꯂꯣꯟꯗꯨꯅ ꯂꯩꯔꯝꯃꯤ꯫ ꯌꯨꯝ ꯑꯗꯨꯗ ꯀꯅꯥꯒꯨꯝꯕ ꯃꯤ ꯑꯃꯠꯇ ꯂꯩꯔꯝꯗꯦ꯫ ꯑꯗꯨꯕꯨ ꯄꯨꯂꯤꯁꯅ ꯃꯐꯝ ꯑꯗꯨꯗꯒꯤ ꯊꯤꯒꯠꯄ ꯃꯇꯝꯗ ꯔꯃꯥꯀꯥꯟꯠ ꯀꯧꯕ ꯃꯤꯑꯣꯏ ꯑꯃ ꯃꯍꯥꯛꯀꯤ ꯃꯄꯥꯅꯤ, ꯂꯣꯏꯅꯅ ꯃꯍꯥꯛꯀꯤ ꯃꯃꯥ ꯑꯁꯤ ꯔꯥꯒꯤꯅꯤ ꯀꯧꯕꯅꯤ ꯍꯥꯏꯕ, ꯇꯨꯔꯤꯖꯝ ꯗꯤꯄꯥꯔꯠꯃꯦꯟ ꯑꯃꯗꯤ ꯁꯣꯁꯤꯌꯦꯜ ꯋꯦꯜꯐꯤꯌꯔꯗ ꯊꯕꯛ ꯇꯧꯔꯝꯕ ꯃꯃꯥ ꯃꯄꯥꯅꯤ ꯍꯥꯏꯕꯁꯤꯗꯤ ꯑꯁꯦꯡꯕꯅꯤ ꯍꯥꯏꯅ ꯄꯨꯂꯤꯁꯅ ꯈꯪꯈꯤ꯫ ꯃꯁꯤꯒꯤ ꯃꯈꯥ ꯇꯥꯔꯛꯄꯗ ꯄꯨꯂꯤꯁꯅ ꯒꯧꯇꯝ ꯑꯃꯗꯤ ꯃꯄꯥꯗ ꯍꯥꯏꯈꯤ, "ꯆꯨꯝꯃꯦ ꯅꯈꯣꯏꯒꯤ ꯋꯥꯐꯝꯗꯣ, ꯑꯗꯨꯕꯨ ꯌꯨꯝ ꯑꯗꯨꯗꯤ ꯁꯣ ꯂꯣꯟꯗꯨꯅ ꯂꯩꯔꯦ꯫ ꯑꯗꯨ ꯌꯨꯝꯗꯨ ꯁꯣ ꯂꯣꯟ ꯂꯩꯔꯕꯅꯤꯅ ꯑꯩꯈꯣꯏꯅ ꯐꯥꯗꯣꯏꯁꯤ, ꯋꯥ ꯍꯪꯗꯣꯏꯁꯤ ꯀꯅꯥꯅꯣ ꯈꯪꯗ꯭ꯔꯦ꯫ ꯀꯦꯁ ꯑꯁꯤꯒꯤ ꯃꯇꯤꯛ ꯆꯥꯕ ꯁꯥꯈꯤ ꯂꯩꯇꯕꯅꯤꯅ ꯃꯈꯣꯏ ꯑꯅꯤꯅ ꯃꯁꯥꯅ ꯌꯥꯅꯖꯗꯨꯅ ꯆꯦꯟ ꯆꯣꯡꯗꯨꯅ ꯇꯧꯕꯅꯤ ꯍꯥꯏꯔꯛꯂꯕꯗꯤ ꯑꯩꯈꯣꯏ ꯆꯣꯞꯀꯗꯧꯔꯤꯕꯅꯤ꯫ ꯑꯗꯨ ꯌꯨꯝ ꯑꯗꯨꯗꯁꯨ ꯃꯤ ꯂꯩꯇꯦ꯫ ꯑꯩꯈꯣꯏꯅ ꯌꯦꯡꯕ ꯌꯥꯕ ꯌꯦꯡꯉꯦ, ꯀꯔꯤ ꯇꯧꯒꯗꯕꯅꯣ ꯍꯥꯏꯕꯁꯦ ꯑꯩꯈꯣꯏꯒꯤꯁꯨ ꯇꯧꯐꯝ ꯈꯪꯗ꯭ꯔꯦ꯫" ꯋꯥꯐꯝ ꯑꯁꯤ ꯄꯨꯂꯤꯁꯅ ꯍꯥꯏꯔꯛꯈꯤ꯫ ꯃꯁꯤꯒꯤ ꯃꯇꯨꯡꯗ ꯒꯧꯇꯝ ꯑꯃꯗꯤ ꯃꯍꯥꯛꯀꯤ ꯃꯄꯥ ꯔꯖꯠꯀꯤ ꯌꯨꯝ ꯑꯗꯨꯒꯤ ꯊꯣꯡꯖꯤꯟꯗ ꯃꯈꯣꯏ ꯃꯇꯝ ꯀꯌꯥ ꯂꯦꯞꯇꯨꯅ ꯂꯩꯔꯝꯃꯤ꯫ ꯌꯨꯝ ꯑꯗꯨ ꯑꯃꯨꯛ ꯍꯟꯅ ꯊꯣꯡ ꯍꯥꯡꯈꯤꯗꯦ꯫ ꯉꯔꯥꯡ ꯈꯛꯇ ꯀꯣꯜ ꯇꯧꯕ ꯃꯇꯝꯗ "ꯑꯩ ꯖꯣꯙꯄꯨꯔꯒꯤ ꯌꯨꯝꯗ ꯂꯩ" ꯍꯥꯏꯗꯨꯅ ꯀꯣꯜ ꯇꯧꯔꯝꯕ, ꯏꯪꯂꯟꯗ ꯆꯠꯀꯅꯤ ꯍꯥꯏꯕ ꯃꯤ ꯑꯗꯨꯅ ꯖꯣꯙꯄꯨꯔꯒꯤ ꯌꯨꯝ ꯑꯗꯨꯗ ꯂꯩ ꯍꯥꯏꯗꯨꯅ ꯃꯐꯝ ꯑꯗꯨꯗ ꯂꯩꯔꯝꯃꯤ ꯍꯥꯏꯕꯁꯤꯗ ꯃꯄꯥ ꯃꯆꯥ ꯌꯥꯝꯅ ꯉꯛꯂꯝꯃꯤ꯫ ꯌꯨꯝ ꯑꯗꯨꯗ ꯔꯖꯠ ꯂꯥꯛꯈꯤꯒꯗ꯭ꯔꯥ ꯍꯥꯏꯗꯨꯅ ꯅꯨꯃꯤꯠ 5ꯅꯤ ꯆꯨꯞꯅ ꯃꯄꯥ ꯃꯆꯥ ꯁꯪꯈꯤꯔꯝꯃꯤ꯫ ꯃꯁꯤꯒꯤ ꯃꯇꯨꯡꯗ ꯃꯄꯥ ꯃꯆꯥ ꯋꯥꯈꯜ ꯑꯃ ꯂꯥꯛꯈꯤ꯫ "ꯕꯕꯥ, ꯑꯩꯈꯣꯏ ꯂꯩꯕꯁꯤꯅ ꯃꯍꯥꯛ ꯃꯐꯝꯁꯤꯗ ꯂꯥꯛꯇꯕ ꯃꯥꯜꯂꯦ꯫ ꯑꯗꯨꯒ ꯃꯐꯝ ꯑꯁꯤꯒꯤ ꯄꯨꯂꯤꯁꯁꯦ ꯑꯩꯈꯣꯏꯒꯤ ꯊꯕꯛꯁꯤꯗ ꯀꯌꯥ ꯊꯋꯥꯏ ꯌꯥꯎꯅꯤꯡꯗꯕ ꯃꯥꯜꯂꯦ꯫ ꯑꯩꯈꯣꯏ ꯔꯥꯟꯆꯤꯗ ꯆꯠꯂꯒ ꯑꯩꯈꯣꯏꯒꯤ ꯄꯨꯂꯤꯁ ꯁ꯭ꯇꯦꯁꯟꯗ ꯑꯣꯏꯅ ꯋꯥꯀꯠꯂꯨꯔꯁꯦ꯫ ꯃꯁꯤꯗ ꯋꯥꯀꯠꯄꯁꯦ ꯑꯣꯏꯒꯗꯕ ꯃꯥꯟꯗ꯭ꯔꯦ", ꯑꯁꯨꯝꯅ ꯍꯥꯏꯈꯤꯔꯝꯃꯤ꯫ ꯃꯁꯤꯒꯤ ꯃꯈꯥ ꯇꯥꯔꯛꯄꯗ ꯃꯄꯥꯝꯆꯥ ꯃꯈꯣꯏ ꯔꯥꯟꯆꯤꯗ ꯂꯥꯛꯇꯨꯅ ꯔꯥꯟꯆꯤ ꯄꯨꯂꯤꯁ ꯁ꯭ꯇꯦꯁꯟꯗ ꯋꯥꯀꯠꯂꯝꯃꯤ꯫ ꯋꯥꯀꯠꯄ ꯑꯗꯨꯗ ꯄꯨꯂꯤꯁ ꯑꯣꯐꯤꯁꯥꯔ ꯑꯃꯅ ꯃꯈꯣꯏꯒꯤ ꯋꯥꯁꯤꯡ ꯑꯗꯨ ꯂꯣꯏꯅ ꯇꯥꯔꯝꯃꯤ꯫ "ꯅꯈꯣꯏꯒꯤ ꯅꯆꯥꯅꯨꯄꯤ ꯑꯁꯨꯛ ꯀꯨꯏꯔꯕ ꯑꯁꯤꯕꯨ ꯅꯈꯣꯏꯅ ꯍꯧꯖꯤꯛꯈꯛꯇ ꯊꯤꯔꯛꯏ ꯃꯔꯝꯁꯤ ꯀꯔꯤꯅꯣ? ꯃꯇꯝꯗꯤ ꯑꯁꯨꯝ ꯑꯁꯨꯝ ꯍꯧꯈꯤꯕꯗ ꯊꯥꯗꯤ ꯐꯅꯌꯥꯝ ꯌꯥꯝꯃꯦ꯫ ꯅꯈꯣꯏꯒꯤ ꯅꯆꯥꯅꯨꯄꯤꯗꯨꯅ ꯂꯟꯗꯟꯗ ꯆꯠꯀꯅꯤ, ꯂꯟꯗꯟ ꯍꯦꯛ ꯆꯠꯄꯒ ꯀꯣꯜ ꯇꯧꯔꯛꯇꯦ ꯍꯥꯏꯕ ꯃꯇꯝꯗꯨꯒꯤ ꯅꯨꯃꯤꯠ ꯅꯤꯅꯤ ꯁꯨꯕ ꯃꯇꯝꯗ ꯅꯈꯣꯏ ꯄꯨꯂꯤꯁ ꯁ꯭ꯇꯦꯁꯟꯗ ꯂꯥꯛꯇꯨꯅ ꯋꯥꯀꯠꯀꯗꯕꯅꯤꯅꯦ꯫ ꯅꯈꯣꯏꯒꯤ ꯑꯁꯣꯏꯕ ꯂꯩꯇ꯭ꯔꯣ? ꯅꯈꯣꯏꯒꯤ ꯅꯆꯥꯅꯨꯄꯤꯒꯤ ꯈꯣꯡꯒꯨꯜ ꯉꯁꯤꯇ ꯂꯤꯔꯤꯁꯤꯕꯨ ꯆꯨꯝꯕ꯭ꯔꯣ?" ꯃꯇꯝ ꯑꯗꯨꯗ ꯒꯧꯇꯝ ꯑꯃꯗꯤ ꯃꯄꯥꯅ ꯍꯥꯏꯈꯤ, "ꯁꯥꯕ, ꯑꯩꯈꯣꯏꯁꯨ ꯃꯐꯝ ꯑꯗꯨꯗ ꯃꯍꯥꯛꯀꯤ ꯊꯕꯛꯇꯨꯅ ꯌꯥꯗꯗꯅ ꯇꯧꯔꯤꯕ꯭ꯔꯥ ꯍꯥꯏꯅ ꯈꯜꯂꯝꯕꯅꯤ꯫ ꯑꯗꯨꯕꯨ ꯃꯦꯁꯦꯖꯇꯤ ꯃꯥꯅ ꯑꯗꯨꯃꯛ ꯊꯥꯔꯛꯄꯅꯤꯅ ꯑꯩꯈꯣꯏꯁꯨ ꯃꯥꯅ ꯁꯪꯕ ꯃꯇꯝꯗ ꯁꯣꯏꯗꯅ ꯀꯣꯜ ꯇꯧꯔꯛꯀꯅꯤ ꯍꯥꯏꯕꯒꯤ ꯊꯥꯖꯕꯗꯨꯗ ꯑꯩꯈꯣꯏꯁꯨ ꯂꯩꯊꯣꯛꯎꯔꯦ꯫" ꯃꯇꯝ ꯑꯗꯨꯗ ꯄꯨꯂꯤꯁ ꯑꯣꯐꯤꯁꯥꯔꯗꯨꯅ ꯍꯥꯏꯈꯤ, "ꯑꯗꯨꯕꯨ ꯀꯣꯜ ꯇꯧꯔꯛꯇ꯭ꯔꯦ, ꯃꯦꯁꯦꯖꯇ ꯑꯗꯨꯃꯛ ꯍꯜꯂꯦ ꯍꯥꯏꯕꯁꯤ ꯅꯈꯣꯏ ꯅꯨꯃꯤꯠ ꯅꯤꯅꯤ ꯍꯨꯝꯅꯤꯗ ꯆꯤꯡꯅꯔꯝꯒꯅꯦꯕ꯫ ꯃꯗꯨ ꯆꯤꯡꯅꯔꯝꯕ ꯃꯇꯝꯗꯨꯗ ꯑꯩꯈꯣꯏꯒꯤ ꯄꯨꯂꯤꯁꯇ ꯀꯝꯄ꯭ꯂꯦꯟ ꯇꯧꯒꯗꯕꯅꯤ꯫ ꯍꯧꯖꯤꯛꯇꯤ ꯑꯦꯛꯁꯇꯔꯅꯦꯜ ꯑꯦꯐꯤꯌꯔꯁꯀꯤ ꯃꯔꯤ ꯑꯁꯤ ꯑꯁꯨꯛꯀꯤ ꯃꯇꯤꯛ ꯆꯥꯎꯈꯠꯂꯕ꯫ ꯏꯟꯗꯤꯌꯥꯒꯤ ꯂꯩꯔꯤꯕ ꯏꯟꯗꯤꯌꯥ ꯒꯚꯔꯟꯃꯦꯟꯠꯀꯤ ꯑꯦꯛꯁꯇꯔꯅꯦꯜ ꯑꯦꯐꯤꯌꯔꯁꯀ ꯃꯐꯝ ꯑꯗꯨꯒꯤ ꯂꯩꯔꯤꯕ ꯑꯦꯛꯁꯇꯔꯅꯦꯜ ꯑꯦꯐꯤꯌꯔꯁꯀꯤ ꯃꯤꯁꯤꯡꯒ ꯄꯥꯎ ꯂꯧꯅꯔꯀꯥꯟꯗ ꯏꯟꯗꯤꯌꯥꯗꯒꯤ ꯁꯤꯒꯨꯝꯕ ꯃꯤꯑꯣꯏ ꯑꯃ ꯂꯟꯗꯟꯗ ꯂꯥꯛꯄ꯭ꯔꯥ, ꯃꯐꯝ ꯑꯗꯨꯗ ꯃꯃꯤꯡ ꯑꯁꯤ ꯑꯁꯤ ꯀꯧꯕꯁꯤ ꯊꯕꯛ ꯇꯧꯕꯒꯤ ꯂꯥꯛꯄ꯭ꯔꯥ ꯍꯥꯏꯅ ꯄꯥꯎ ꯂꯧꯅꯕ ꯃꯇꯝꯗ ꯃꯤꯅꯤꯠ 5 ꯐꯥꯒꯗꯕ ꯅꯠꯇꯦꯅꯦ꯫ ꯅꯈꯣꯏꯒꯤ ꯅꯆꯥꯅꯨꯄꯤ ꯑꯁꯨꯛ ꯀꯨꯏꯅ ꯊꯥ 6-7 ꯃꯥꯡ ꯂꯩꯔꯒ ꯉꯁꯤ ꯈꯛꯇ ꯍꯪꯉꯤꯁꯤ ꯅꯈꯣꯏꯒꯤ ꯑꯁꯣꯏꯕ ꯌꯥꯝ ꯂꯩ꯫ ꯑꯗꯨꯕꯨ ꯑꯦꯅꯤꯋꯦ, ꯅꯈꯣꯏꯒꯤ ꯄꯥꯎꯁꯤ ꯑꯩꯈꯣꯏ ꯂꯣꯏꯅ ꯇꯥꯔꯕꯅꯤꯅ ꯃꯈꯥ ꯇꯥꯅ ꯀꯔꯤꯅꯣ ꯍꯥꯏꯕꯁꯦ, ꯔꯖꯠ ꯀꯅꯥꯅꯣ, ꯔꯖꯠ ꯀꯔꯤꯅꯣ ꯑꯩꯈꯣꯏ ꯌꯥꯝ ꯀꯟꯅ ꯊꯤꯔꯤ꯫ ꯃꯍꯥꯛꯀꯤ ꯀꯣꯜ ꯑꯩꯈꯣꯏ ꯂꯣꯏꯅꯃꯛ ꯔꯦꯀꯣꯔꯗ ꯆꯤꯡꯊꯣꯛꯏ꯫ ꯉꯥꯏꯍꯥꯛꯀꯤ ꯃꯇꯨꯡꯗ ꯂꯣꯏꯅ ꯈꯪꯉꯅꯤ꯫ ꯑꯗꯨꯒ ꯅꯈꯣꯏꯒꯤ ꯅꯆꯥꯅꯨꯄꯤꯒꯤ ꯁ꯭ꯋꯤꯆ ꯑꯣꯐ ꯂꯩꯈ꯭ꯔꯦ ꯍꯥꯏꯕ ꯅꯝꯕꯔꯗꯨꯁꯨ ꯀꯣꯜ ꯔꯦꯀꯣꯔꯗꯇ ꯂꯣꯏꯅꯃꯛ ꯊꯤꯔꯤ꯫ ꯉꯥꯏꯍꯥꯛꯀꯤ ꯃꯇꯨꯡꯗ ꯂꯣꯏꯅ ꯈꯪꯉꯒꯅꯤ꯫" ꯑꯁꯨꯝꯅ ꯄꯨꯂꯤꯁ ꯑꯣꯐꯤꯁꯥꯔꯗꯨꯅ ꯍꯥꯏꯔꯝꯃꯤ ꯑꯃꯗꯤ ꯄꯨꯂꯤꯁ ꯑꯃ ꯆꯪꯂꯛꯂꯝꯃꯤ꯫ "ꯃꯁꯤꯒꯤ ꯔꯖꯠ ꯍꯥꯏꯔꯤꯕ ꯅꯨꯄꯥꯁꯤꯗꯤ ꯁꯥꯕ, ꯃꯥꯅ ꯁꯤꯖꯤꯟꯅꯔꯤꯕ ꯏꯟꯇꯔꯅꯦꯁꯅꯦꯜꯒꯤ ꯀꯣꯜꯅꯦ ꯍꯥꯏꯔꯤꯕꯁꯤꯃꯗꯤ ꯁꯨꯡꯆꯠ ꯆꯠꯇ꯭ꯔꯦ꯫ ꯃꯁꯤꯃ ꯁꯨꯞꯅꯇꯪꯒꯤ SMS ꯈꯛꯇꯪ ꯆꯠꯍꯟꯕ ꯅꯝꯕꯔꯅꯤ꯫ ꯑꯗꯨꯒ ꯒꯧꯇꯝꯒ ꯋꯥꯔꯤ ꯁꯥꯟꯅꯈꯤꯕ ꯅꯝꯕꯔ ꯑꯁꯤꯗꯤ ꯁꯥꯕ, ꯃꯁꯤꯗꯤ ꯊꯥ 7ꯃꯨꯛ ꯁꯨꯔꯦ ꯏꯟꯗꯤꯌꯥꯗ ꯑꯗꯨꯃꯛ ꯂꯩꯕ꯫ ꯃꯁꯤꯗꯤ ꯂꯟꯗꯟꯗ ꯁꯨꯡꯆꯠ ꯆꯠꯇ꯭ꯔꯤ꯫ ꯑꯗꯨꯁꯨ ꯍꯧꯖꯤꯛꯀꯤ ꯃꯍꯥꯛꯅ ꯂꯩꯔꯤꯕ ꯌꯨꯝ, ꯖꯣꯙꯄꯨꯔꯒꯤ ꯃꯍꯥꯛꯀꯤ ꯂꯩꯔꯤꯕ ꯌꯨꯝ ꯑꯗꯨꯒꯤ ꯑꯗꯨꯗ ꯑꯗꯨꯝ ꯂꯣꯀꯦꯁꯟ ꯑꯣꯏꯔꯒ ꯂꯩ꯫" ꯃꯇꯝ ꯑꯗꯨꯗ ꯒꯧꯇꯝ ꯑꯃꯗꯤ ꯃꯍꯥꯛꯀꯤ ꯃꯄꯥ ꯉꯛꯈꯤꯔꯝꯃꯤ꯫ "ꯋꯥꯠ? ꯃꯍꯥꯛꯇꯤ ꯂꯟꯗꯟꯗ ꯂꯩꯕꯅꯤ꯫ ꯏꯆꯦꯒ ꯄꯨꯟꯅ ꯂꯩꯃꯤꯟꯅꯕꯒꯤ ꯂꯟꯗꯟꯗ ꯂꯩꯕ ꯐꯣꯇꯣꯁꯤꯡ, ꯂꯟꯗꯟꯗ ꯃꯈꯣꯏꯅ ꯐꯣꯇꯣꯁꯤꯡ ꯑꯃꯗꯤ ꯐꯦꯁꯕꯨꯛꯀꯤ ꯑꯦꯀꯥꯎꯟꯠꯁꯤꯡꯗ ꯂꯣꯏꯅꯃꯛ ꯊꯥꯒꯠꯂꯤ꯫ ꯃꯈꯣꯏ ꯂꯟꯗꯟꯗ ꯂꯩ ꯍꯥꯏꯕꯁꯤꯗꯤ ꯑꯁꯦꯡꯕꯅꯤ꯫ ꯃꯇꯝ ꯑꯗꯨꯗ ꯄꯨꯂꯤꯁ ꯑꯣꯐꯤꯁꯥꯔ ꯑꯃꯅ ꯍꯥꯏꯔꯛꯈꯤ, "ꯍꯧꯖꯤꯛꯀꯤ ꯃꯇꯝꯁꯦ ꯁꯣꯁꯤꯌꯦꯜ ꯅꯦꯠꯋꯥꯛ ꯍꯥꯏꯕꯁꯤꯗꯤ ꯊꯥꯖꯕ ꯌꯥꯕ ꯃꯇꯝ ꯅꯠꯇꯦ꯫ ꯑꯣꯏꯅꯤꯡꯕ ꯑꯃꯠꯇ ꯑꯣꯏꯍꯟꯕ ꯌꯥꯕ, ꯑꯁꯦꯡꯕ ꯑꯃꯠꯇ ꯌꯥꯎꯗꯕ ꯉꯥꯛꯇꯅꯤ꯫ ꯑꯁꯦꯡꯕꯗꯤ ꯈꯔ ꯈꯛꯇꯅꯤ꯫ ꯃꯁꯤꯅꯤ ꯁꯣꯁꯤꯌꯦꯜ ꯅꯦꯠꯋꯥꯛꯀꯤ ꯑꯃꯥꯡꯕ ꯑꯃꯁꯨꯡ ꯀꯥꯟꯅꯕ ꯍꯥꯏꯁꯤ꯫ ꯁꯣꯁꯤꯌꯦꯜ ꯅꯦꯠꯋꯥꯛꯇ ꯎꯠꯂꯤꯕꯁꯤꯡ ꯑꯩꯈꯣꯏꯅ ꯂꯣꯏꯅꯃꯛ ꯑꯁꯦꯡꯕꯅꯤ ꯍꯥꯏꯕ ꯌꯥꯗꯦ, ꯂꯣꯏꯅꯃꯛ ꯑꯔꯥꯟꯕꯅꯤ ꯍꯥꯏꯕꯁꯨ ꯌꯥꯗꯦ꯫ ꯁꯦꯡꯗꯕꯕꯨ ꯑꯁꯦꯡꯕ ꯃꯥꯜꯍꯟꯕ, ꯑꯁꯦꯡꯕꯕꯨ ꯑꯔꯥꯟꯕ ꯃꯥꯜꯍꯟꯕꯁꯨ ꯌꯥꯏ꯫ ꯑꯗꯨꯕꯨ ꯃꯣꯕꯥꯏꯜꯒꯤ ꯔꯦꯀꯣꯔꯗꯇ ꯍꯥꯏꯔꯤꯕꯁꯤꯅꯗꯤ ꯃꯤꯔꯝꯕ ꯅꯠꯇꯦ꯫ ꯅꯈꯣꯏꯅ ꯊꯥꯖꯔꯤꯕ ꯔꯖꯠ ꯍꯥꯏꯔꯤꯕ ꯃꯤ ꯑꯁꯦ ꯊꯥ 7 ꯁꯨꯔꯦ ꯃꯍꯥꯛꯀꯤ ꯌꯨꯝꯗ ꯂꯩꯕ꯫ ꯃꯐꯝ ꯑꯁꯤꯗꯒꯤ ꯃꯍꯥꯛ ꯂꯣꯀꯦꯁꯟ ꯑꯇꯣꯞꯄ ꯑꯃꯠꯇ ꯂꯩꯇ꯭ꯔꯤ꯫ ꯑꯗꯨꯒ ꯅꯈꯣꯏꯒꯤ ꯅꯆꯦ, ꯅꯈꯣꯏꯒꯤ ꯏꯆꯦꯒꯤ ꯅꯝꯕꯔ ꯑꯁꯤꯁꯨ ꯃꯨꯝꯕꯥꯏꯗ ꯂꯥꯁ ꯂꯣꯀꯦꯁꯟ ꯑꯣꯏ꯫ ꯑꯩꯈꯣꯏꯅ ꯃꯈꯥ ꯇꯥꯅ ꯊꯤꯒꯠꯄꯗ ꯈꯪꯉꯦ ꯑꯗꯨꯗꯤ ꯅꯈꯣꯏꯒꯤ ꯅꯆꯦ ꯅꯨꯄꯨꯔ ꯀꯧꯕ ꯅꯨꯄꯤ ꯑꯃꯠꯇ ꯏꯟꯗꯤꯌꯥꯗꯒꯤ ꯂꯟꯗꯟꯗ ꯐ꯭ꯂꯥꯏꯠ ꯇꯣꯡꯗꯨꯅ ꯅꯨꯄꯤ ꯑꯃꯠꯇ ꯆꯠꯈꯤꯗꯦ꯫ ꯑꯁꯨꯛ ꯂꯨꯔꯕ ꯋꯥꯐꯝꯁꯤ ꯅꯈꯣꯏꯅ ꯃꯇꯝ ꯀꯨꯏꯅ ꯅꯆꯥꯅꯨꯄꯤꯒꯤ ꯃꯇꯦꯡ ꯄꯥꯡꯂꯝꯂꯕꯗꯤ ꯅꯈꯣꯏꯒꯤ ꯅꯆꯥꯅꯨꯄꯤꯒꯤ ꯑꯋꯥꯕꯁꯦ ꯅꯨꯃꯤꯠ ꯅꯤꯅꯤ ꯍꯨꯝꯅꯤꯗ ꯑꯗꯨꯃꯛ ꯀꯜꯂꯝꯕ ꯌꯥꯕꯅꯤ꯫ ꯑꯗꯨꯕꯨ ꯅꯈꯣꯏꯗ ꯏꯪꯒꯤꯠ ꯑꯃ ꯄꯤꯔ ꯐꯥꯎꯕꯗ ꯅꯈꯣꯏꯅ ꯈꯪꯗꯕ ꯍꯥꯏꯕꯁꯤ ꯂꯥꯏꯕꯛ ꯊꯤꯕꯅꯤ꯫ ꯑꯗꯨꯕꯨ ꯑꯦꯅꯤꯋꯦ, ꯍꯧꯖꯤꯛ ꯀꯦꯁ ꯑꯁꯤꯗ ꯆꯦꯟꯅꯔꯤꯕ ꯔꯖꯠꯄꯨ ꯑꯩꯈꯣꯏꯅ ꯐꯥꯒꯠꯄ ꯇꯥꯕꯅꯤ꯫ ꯃꯈꯥ ꯇꯥꯕ ꯄꯥꯎ ꯑꯩꯈꯣꯏ ꯄꯤꯖꯔꯛꯀꯦ꯫ ꯍꯧꯖꯤꯛꯀꯤꯗꯤ ꯆꯠꯄꯤꯔꯣ꯫" ꯑꯁꯨꯝꯅ ꯒꯧꯇꯝ ꯑꯃꯗꯤ ꯃꯄꯥ ꯆꯠꯈꯤꯔꯝꯃꯤ꯫ ꯄꯨꯂꯤꯁꯀꯤ ꯃꯥꯏꯀꯩꯗꯒꯤ ꯌꯥꯝꯅ ꯑꯉꯛꯄ ꯑꯣꯏꯈꯤ꯫ ꯔꯖꯠ ꯍꯥꯏꯔꯤꯕ ꯃꯤ ꯑꯁꯤ ꯀꯔꯝꯕ ꯃꯤꯅꯣ? ꯃꯍꯥꯛꯅ ꯇꯧꯔꯤꯕꯁꯤ ꯀꯔꯤꯅꯣ ꯍꯥꯏꯕ ꯌꯥꯝꯅ ꯑꯉꯛꯄ ꯑꯣꯏꯈꯤ꯫ ꯔꯖꯠꯀꯤ ꯌꯨꯝꯗ ꯄꯨꯂꯤꯁ ꯆꯠꯈꯤ, ꯊꯣꯡ ꯂꯣꯟꯗꯨꯅ ꯑꯗꯨꯃꯛ ꯂꯩꯈꯤ꯫ ꯃꯊꯪꯒꯤ ꯅꯨꯃꯤꯠꯇ ꯒꯧꯇꯝ ꯑꯃꯗꯤ ꯃꯍꯥꯛꯀꯤ ꯃꯄꯥ ꯂꯥꯛꯈꯤ꯫ ꯃꯈꯣꯏ ꯂꯥꯛꯂꯤꯉꯩꯒꯤ ꯃꯅꯨꯡ ꯑꯗꯨꯗ ꯄꯨꯂꯤꯁꯀꯤ ꯅꯨꯄꯤ ꯏꯟꯁꯄꯦꯛꯇꯔ ꯑꯃꯅ ꯍꯥꯏꯈꯤ, "ꯁꯥꯕ, ꯃꯍꯥꯛꯀꯤ ꯀꯣꯜꯁꯦ ꯆꯠꯄꯗꯤ ꯑꯗꯨꯝ ꯆꯠꯂꯤ, ꯄꯥꯏꯕꯗꯤ ꯁꯨꯡꯄꯥꯏ ꯄꯥꯏꯈꯠꯇꯦ꯫ ꯑꯗꯨ ꯀꯔꯤꯒꯨꯝꯕ ꯐꯣꯟꯁꯦ ꯑꯃꯨꯛꯇꯪ ꯄꯥꯏꯔꯕꯗꯤ ꯑꯩꯈꯣꯏꯅ ꯃꯍꯥꯛꯄꯨ ꯐꯥꯅꯅꯕꯒꯤꯗꯃꯛ ꯇ꯭ꯔꯤꯛ ꯑꯃꯨꯛꯇꯪ ꯇꯧꯒꯦ ꯍꯥꯏꯅ ꯈꯟꯕꯅꯤ, ꯑꯗꯨꯕꯨ ꯃꯍꯥꯛꯁꯦ ꯌꯥꯝꯅ ꯑꯁꯤꯒꯨꯝꯕ IT ꯇꯦꯛꯅꯣꯂꯣꯖꯤꯁꯦ ꯌꯥꯝꯅ ꯍꯩꯁꯤꯡꯕ ꯌꯥꯝ ꯃꯥꯜꯂꯦ꯫ ꯑꯗꯨꯕꯨ ꯀꯣꯜꯁꯤ ꯑꯃꯨꯛꯇꯪ ꯄꯥꯏꯈꯠꯂꯕꯗꯤ ꯈꯪꯒꯗꯕꯅꯤ꯫" ꯃꯇꯝ ꯑꯗꯨꯗ ꯏꯟꯁꯄꯦꯛꯇꯔ ꯑꯃꯅ ꯍꯥꯏꯈꯤ, "ꯀꯣꯜꯗꯨ ꯍꯟꯖꯟ ꯍꯟꯖꯟ ꯇꯧꯁꯤꯟꯕꯤꯌꯨ꯫ ꯍꯦꯛ ꯄꯥꯏꯔꯛꯄꯒ ꯋꯥꯔꯤ ꯁꯥꯟꯅꯕꯤꯌꯨ꯫ ꯑꯗꯨꯒ ꯃꯍꯥꯛꯀꯤ ꯀꯣꯜꯗꯨ ꯇ꯭ꯔꯦꯁ ꯇꯧꯅꯕ ꯍꯣꯠꯅꯁꯤ꯫" ꯑꯁꯨꯝꯅ ꯀꯣꯜ ꯑꯁꯤ ꯈꯤꯡꯕ ꯃꯇꯝꯗ ꯄꯥꯏꯈꯠꯂꯛꯈꯤ꯫ ꯃꯇꯝ ꯑꯗꯨꯗ ꯄꯨꯂꯤꯁ ꯅꯨꯄꯤꯗꯨꯅ ꯍꯥꯏꯈꯤ, "ꯍꯜꯂꯣ, ꯑꯩ ꯏꯟꯁꯨꯔꯦꯟꯁ ꯀꯝꯄꯦꯅꯤ ꯑꯃꯗꯒꯤ ꯀꯣꯜ ꯇꯧꯖꯔꯛꯄꯅꯤ꯫ ꯑꯩꯈꯣꯏ ꯏꯟꯁꯨꯔꯦꯟꯁꯀꯤ ꯃꯇꯥꯡꯗ ꯀꯝꯄꯦꯅꯤ ꯑꯁꯤꯒ ꯉꯥꯏꯍꯥꯛꯇꯪ ꯋꯥꯔꯤ ꯁꯥꯟꯅꯖꯕ ꯌꯥꯒꯗ꯭ꯔꯥ?" ꯃꯇꯝ ꯑꯗꯨꯗ ꯔꯖꯠꯅ ꯍꯥꯏꯔꯛꯈꯤ, "ꯍꯣꯏ꯫" ꯄꯨꯂꯤꯁꯀꯤ ꯈꯣꯟꯖꯦꯜꯁꯦ ꯑꯩꯒꯤ ꯅꯥꯀꯣꯡꯗ ꯅꯣꯇꯤꯐꯤꯀꯦꯁꯟ ꯊꯣꯛꯏ꯫ "ꯅꯪ ꯄꯨꯂꯤꯁꯅꯤ꯫ ꯃꯔꯥꯜ ꯂꯩꯇꯕ ꯃꯤ ꯑꯃꯗ ꯅꯝꯊꯥꯛꯀꯤ ꯀꯣꯜ ꯇꯧꯔꯒ ꯑꯩꯕꯨ ꯅꯝꯊꯥꯛ ꯇꯧꯅꯅꯕꯒꯤꯗꯃꯛ ꯀꯣꯜ ꯇꯧꯍꯟꯕꯒꯤꯗꯃꯛ ꯍꯧꯖꯤꯛ ꯍꯣꯝ ꯗꯤꯄꯥꯔꯠꯃꯦꯟꯗ ꯃꯤꯅꯤꯠ 3ꯒꯤ ꯃꯇꯨꯡꯗ ꯑꯩꯅ ꯀꯣꯜ ꯇꯧꯒꯅꯤ꯫ ꯑꯗꯨꯒ ꯅꯪꯒꯤ ꯇꯦꯕꯜ ꯃꯊꯛꯇꯨꯗ ꯅꯪꯒꯤ ꯊꯕꯛꯇꯣ ꯇ꯭ꯔꯥꯟꯁꯐꯔ ꯇꯧꯕꯒꯤꯗꯃꯛ ꯑꯊꯨꯕ ꯃꯇꯝꯗ ꯆꯦ ꯑꯃ ꯂꯥꯛꯂꯒꯅꯤ꯫ ꯅꯪꯒꯤ ꯑꯣꯐꯤꯁꯀꯤ ꯃꯄꯥꯟꯗ ꯂꯦꯞꯇꯨꯅ ꯂꯩꯌꯨ꯫ ꯑꯊꯨꯕ ꯃꯇꯝꯗ ꯃꯐꯝ ꯑꯗꯨꯗ ꯍꯣꯝ ꯗꯤꯄꯥꯔꯠꯃꯦꯟꯗꯒꯤ ꯆꯦ ꯑꯃ ꯂꯥꯛꯑꯅꯤ꯫ ꯅꯈꯣꯏ ꯄꯨꯂꯤꯁꯅꯦ ꯍꯥꯏꯕꯁꯦ ꯑꯩ ꯈꯪꯉꯤ꯫ ꯑꯗꯨꯒ ꯑꯩꯒ ꯅꯈꯣꯏꯒ ꯋꯥꯔꯤ ꯀꯨꯏꯅ ꯁꯥꯟꯅꯔꯒ ꯑꯩꯒꯤ ꯀꯣꯜ ꯇ꯭ꯔꯦꯁ ꯇꯧꯒꯅꯤ ꯍꯥꯏꯕꯗꯣ ꯁꯦꯀꯦꯟ 30 ꯐꯥꯗ꯭ꯔꯤ꯫ ꯊꯝꯃꯒꯦ, ꯃꯈꯥ ꯇꯥꯅ ꯑꯩꯉꯣꯟꯗ ꯁꯤꯡꯅꯔꯛꯀꯅꯨ꯫" ꯑꯁꯨꯝꯅ ꯐꯣꯟꯁꯤ ꯀꯛꯊꯠꯈꯤꯔꯝꯃꯤ꯫ ꯄꯨꯂꯤꯁꯀꯤ ꯃꯤꯑꯣꯏꯁꯤꯡ ꯌꯥꯝꯅ ꯉꯛꯈꯤ꯫ ꯌꯥꯝꯅ ꯈꯪꯕ ꯍꯩꯕ ꯁꯤꯡꯕ ꯃꯤ ꯑꯃꯅꯤ ꯍꯥꯏꯕꯁꯤ ꯄꯨꯂꯤꯁꯅ ꯆꯤꯡꯅꯈꯤ꯫ ꯃꯁꯤꯒꯤ ꯃꯇꯨꯡꯗ ꯄꯨꯂꯤꯁ ꯑꯃꯅ ꯑꯃꯨꯛꯁꯨ ꯍꯥꯏꯈꯤ, "ꯍꯧꯖꯤꯛꯀꯤ ꯂꯩꯉꯥꯛ ꯑꯁꯤꯒꯤ ꯄꯣꯂꯤꯇꯤꯀꯦꯜꯒꯤ ꯑꯆꯧꯕ ꯏꯃꯨꯡ ꯑꯃꯒꯤ ꯃꯔꯤ ꯃꯇꯥ ꯑꯣꯏꯔꯤꯖꯥꯠꯂꯥ? ꯑꯩꯈꯣꯏ ꯊꯕꯛ ꯍꯣꯡꯗꯣꯛꯄꯒꯥꯏꯁꯨ ꯌꯥꯝꯅ ꯍꯥꯏꯔꯤꯅꯦ꯫" ꯑꯁꯨꯝꯅ ꯄꯨꯂꯤꯁꯀꯤ ꯀꯥꯡꯕꯨꯅ ꯃꯈꯥ ꯇꯥꯅ ꯀꯦꯁ ꯑꯁꯤ ꯊꯤꯒꯠꯅꯅꯕꯒꯤꯗꯃꯛ ꯁꯦꯝ ꯁꯥꯈꯤ꯫ ꯀꯦꯁ ꯑꯁꯤ ꯁꯥꯡꯃꯟꯈꯤꯕꯅ ꯃꯇꯥꯡ ꯑꯁꯤꯗ ꯉꯁꯤꯒꯤꯗꯤ ꯑꯍꯥꯟꯕ ꯁꯔꯨꯛ ꯂꯣꯏꯖꯔꯦ꯫ ꯍꯌꯦꯡ ꯑꯃꯨꯛ ꯃꯈꯥ ꯇꯥꯔꯛꯄꯗ ꯅꯨꯄꯨꯔ ꯃꯍꯥꯛ ꯐꯪꯈꯤꯕ꯭ꯔꯥ? ꯏꯃꯨꯡ ꯃꯅꯨꯡꯒ ꯅꯨꯄꯨꯔꯒ ꯎꯅꯈꯤꯕ꯭ꯔꯥ? ꯇꯁꯦꯡꯅꯃꯛꯀꯤ ꯔꯖꯠꯅ ꯊꯧꯗꯣꯛ ꯑꯁꯤꯗ ꯆꯦꯟꯅꯔꯤꯕ꯭ꯔꯥ? ꯔꯖꯠ ꯃꯇꯧ ꯀꯔꯝꯅ ꯄꯨꯂꯤꯁꯀ ꯎꯅꯈꯤꯕꯒꯦ? ꯊꯧꯗꯣꯛ ꯑꯁꯤꯒꯤ ꯃꯈꯥ ꯇꯥꯔꯛꯄꯗ ꯀꯔꯤ ꯑꯣꯏꯈꯤꯕꯒꯦ? ꯇꯥꯕꯤꯌꯨ ꯗꯥꯏꯃꯟ ꯔꯦꯗꯤꯑꯣꯒꯤ ꯃꯈꯥ ꯇꯥꯕ ꯍꯌꯦꯡꯒꯤ ꯏꯄꯤꯁꯣꯗꯇ꯫ ꯉꯁꯤꯒꯤꯗꯃꯛꯇꯗꯤ ꯖꯦꯝꯁ ꯍꯩꯒ꯭ꯔꯨꯖꯝꯅ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫